ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯂꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯂꯥꯏꯔꯦꯝꯕꯤꯒꯤ ꯑꯔꯣꯟꯕ ꯃꯆꯥ꯫ ꯃꯊꯥꯏ ꯊꯥꯏꯅꯒꯤ ꯋꯥꯔꯤꯅꯤ꯫ ꯂꯩꯁꯥꯕꯤ ꯑꯍꯨꯝꯅ ꯊꯝꯅꯥꯗ ꯌꯣꯝꯂꯝꯕ ꯑꯉꯛꯄ ꯑꯉꯥꯡ ꯑꯃ ꯌꯣꯛꯈꯤꯕꯒꯤ ꯋꯥꯔꯤꯅꯤ꯫ ꯂꯩꯕꯥꯛ ꯑꯃꯒꯤ ꯈꯨꯜ ꯂꯩꯀꯥꯏ ꯑꯃꯗ ꯌꯥꯝꯅ ꯂꯨꯅ ꯇꯤꯟꯅꯖꯕ ꯂꯩꯁꯥꯕꯤ ꯅꯨꯖꯥ ꯀꯧꯕꯤ ꯑꯃꯒ ꯂꯦꯝꯕꯤ ꯀꯧꯕꯤ ꯑꯃꯒ ꯁꯅꯥ ꯀꯧꯕꯤ ꯑꯃꯒ ꯂꯩꯔꯝꯃꯤ꯫ ꯃꯣꯏ ꯑꯍꯨꯝꯁꯤ ꯃꯇꯝ ꯄꯨꯝꯕꯗ ꯅꯣꯛꯇꯨꯅ ꯍꯔꯥꯎꯗꯨꯅꯇꯁꯨ ꯂꯩꯔꯝꯃꯤ꯫ ꯃꯣꯏꯒꯤ ꯃꯥꯏꯊꯣꯡꯗ ꯋꯥꯏ ꯍꯥꯏꯕꯒꯤ ꯃꯃꯤ ꯑꯃꯠꯇ ꯇꯥꯗꯦ꯫ ꯃꯣꯏ ꯑꯍꯨꯝꯁꯤ ꯄꯥꯠꯇ ꯀꯨꯝꯗꯨꯅ ꯊꯝꯕꯥꯜ ꯍꯦꯛꯄ, ꯆꯤꯡꯗ ꯀꯥꯗꯨꯅ ꯁꯤꯡ ꯆꯟꯕ, ꯂꯧꯕꯨꯛꯇ ꯀꯨꯝꯗꯨꯅ ꯄꯤꯔꯨꯛ ꯀꯦꯡꯉꯣꯏ ꯍꯦꯛꯇꯨꯅ ꯀꯩꯊꯦꯜꯗ ꯌꯣꯟꯕꯁꯨ ꯇꯧꯔꯝꯃꯤ꯫ ꯃꯁꯛ ꯃꯇꯧꯁꯨ ꯀꯥ ꯍꯦꯟꯅ ꯊꯤꯕꯁꯨ ꯅꯠꯇꯦ꯫ ꯑꯗꯨꯅ ꯅꯨꯄꯥ ꯅꯍꯥꯅ ꯅꯨꯡꯁꯤ ꯄꯥꯝꯃꯤ ꯍꯥꯏꯕꯁꯨ ꯀꯌꯥꯅꯤ꯫ ꯑꯗꯨꯕꯨ ꯃꯣꯏ ꯑꯍꯨꯝꯗꯤ ꯅꯨꯡꯁꯤꯅꯕ ꯊꯝꯂꯒ ꯌꯨꯝ ꯀꯩ ꯄꯥꯜꯂꯒ ꯃꯣꯏ ꯑꯍꯨꯝꯗꯨ ꯀꯥꯏꯅꯈꯤꯅꯤ ꯈꯜꯂꯨꯕꯗ ꯅꯨꯄꯥ ꯅꯍꯥꯒꯤ ꯋꯥꯈꯜ ꯑꯃꯠꯇ ꯆꯦꯜꯂꯝꯗꯦ꯫ ꯅꯨꯖꯥꯅ, ꯏꯇꯥ ꯑꯅꯤ, ꯑꯩꯈꯣꯏ ꯑꯍꯨꯝꯁꯦ ꯈꯨꯜ ꯑꯁꯤꯗ ꯃꯌꯥ ꯍꯤꯒꯠꯄꯗ ꯃꯃꯤꯡ ꯐꯖꯅ ꯆꯠꯂꯦꯍꯦ꯫ ꯂꯦꯝꯕꯤꯅ, ꯆꯠꯅꯤꯡ ꯆꯠꯁꯅꯨ ꯀꯩꯅꯣ, ꯀꯞꯄꯗ ꯃꯃꯤꯡ ꯆꯠꯇꯣꯏ ꯁꯔꯨꯛꯄꯨꯗꯤ ꯅꯣꯛꯄꯗ ꯃꯃꯤꯡ ꯆꯠꯆꯒꯦ ꯑꯩꯈꯣꯏꯗꯤ꯫ ꯁꯅꯥꯅ, ꯆꯨꯝꯃꯤ ꯏꯇꯥꯅ ꯍꯥꯏꯕ꯫ ꯃꯣꯏ ꯑꯍꯨꯝ ꯄꯨꯟꯅ ꯅꯣꯛꯏ꯫ ꯅꯨꯖꯥꯅ, ꯑꯗꯣ ꯑꯩꯈꯣꯏ ꯑꯍꯨꯝꯁꯦ ꯏꯁꯤꯡ ꯁꯣꯛꯄ ꯂꯥꯛꯂꯒ ꯋꯥꯔꯤ ꯇꯧ ꯂꯩꯔꯦ, ꯂꯥꯛꯑꯣ ꯏꯁꯤꯡ ꯁꯣꯛꯎꯔꯁꯦ, ꯑꯩ ꯆꯥꯛ ꯑꯃꯨꯛ ꯊꯣꯡꯉꯨꯗꯣꯏꯅꯤ꯫ ꯁꯅꯥꯅ, ꯑꯣ ꯅꯪꯗ ꯅꯠꯇꯤꯌꯦ, ꯑꯩꯁꯨꯅꯦ ꯊꯣꯡꯉꯨꯗꯣꯏꯁꯦ꯫ ꯂꯦꯝꯕꯤꯅ, ꯍꯥꯏꯌꯣ, ꯃꯕꯥꯅꯤ ꯈꯛꯇꯒ ꯃꯥꯟꯗ꯭ꯔꯣ, ꯃꯔꯝ ꯃꯣꯛꯄ ꯃꯥꯜꯂꯤꯁꯦ꯫ ꯍꯣ ꯑꯩꯁꯨ, ꯑꯗꯣ ꯊꯦꯡꯈ꯭ꯔꯦ ꯂꯥꯛꯑꯣ, ꯉꯥꯏꯍꯥꯛ ꯂꯩꯔꯗꯤ ꯃꯣꯏ ꯁꯥꯒꯩ ꯆꯥꯎꯋꯦꯅ ꯅꯨꯄꯥ ꯌꯥꯝꯃꯦꯅ ꯄꯣꯡꯕꯁꯤꯡꯗꯣ ꯊꯣꯛꯂꯛꯑꯒ ꯋꯥꯁꯣꯏ ꯑꯃꯨꯛ ꯉꯥꯡꯉꯛꯑꯅꯤꯕ꯫ ꯃꯣꯏ ꯑꯍꯨꯝꯗꯨ ꯏꯁꯤꯡ ꯍꯣꯟꯕ ꯂꯣꯏꯗꯨꯅ ꯃꯌꯨꯝ ꯃꯌꯨꯝꯗ ꯆꯪꯅꯈ꯭ꯔꯦ꯫ ꯑꯗꯨꯕꯨ ꯃꯣꯏꯒꯤ ꯈꯨꯜ ꯑꯗꯨꯗ ꯅꯨꯄꯥ ꯌꯥꯝꯅ ꯄꯣꯛꯄ, ꯅꯨꯡꯉꯥꯏ ꯌꯥꯏꯐꯕ ꯑꯆꯧꯕ ꯁꯥꯒꯩ ꯑꯃ ꯌꯥꯎꯔꯝꯃꯤ꯫ ꯅꯨꯄꯥꯁꯤꯡꯗꯨꯅ ꯈꯨꯜ ꯑꯗꯨꯗ ꯀꯨꯁꯤ ꯔꯥꯁꯤ ꯇꯧꯕ ꯈꯛ ꯅꯠꯇꯅ ꯃꯇꯥ ꯃꯣꯏ ꯑꯍꯨꯝꯕꯨꯁꯨ ꯍꯦꯛ ꯍꯦꯛ ꯂꯛꯅꯕ, ꯀꯤꯍꯟꯕ ꯇꯧꯏ꯫ ꯅꯣꯡꯃꯗꯤ ꯃꯇꯥ ꯃꯣꯏ ꯑꯍꯨꯝꯗꯨ ꯀꯩꯊꯦꯜꯗꯒꯤ ꯍꯜꯂꯛꯄꯗ ꯁꯥꯒꯩ ꯆꯥꯎꯕ, ꯔꯥꯁꯤ ꯌꯥꯎꯗꯕ ꯅꯨꯄꯥ ꯃꯆꯤꯟ ꯃꯅꯥꯎꯁꯤꯡꯗꯨ ꯂꯝꯕꯤꯗ ꯉꯥꯏꯗꯨꯅ ꯂꯩꯔꯝꯃꯤ꯫ ꯁꯅꯥꯅ, ꯏꯇꯥ ꯀꯃꯥꯏ ꯇꯧꯅꯤ, ꯔꯥꯁꯤ ꯌꯥꯎꯗꯕ ꯃꯆꯤꯟ ꯃꯅꯥꯎꯁꯤꯡꯁꯦ ꯂꯝꯕꯤꯁꯤꯗ ꯊꯠꯂꯒ ꯂꯩꯔꯦ ꯍꯥꯏꯕ꯫ ꯂꯦꯝꯕꯤꯅ, ꯌꯥꯝ ꯍꯩꯅꯗꯤ ꯃꯣꯏ ꯃꯆꯤꯟ ꯃꯅꯥꯎꯁꯤꯡꯁꯤꯕꯨ ꯊꯛꯁꯤ ꯈꯥꯁꯤꯒ ꯑꯝꯇ ꯌꯥꯎꯅꯗꯕ ꯖꯥꯠꯂꯣ, ꯄꯨꯂꯞꯀ ꯄꯨꯜꯂꯒ ꯑꯔꯥꯛ ꯑꯔꯥꯛꯄ ꯅꯨꯄꯤꯁꯦ ꯂꯛꯅꯔꯒ ꯂꯩꯔꯤꯁꯤꯕꯣ꯫ ꯑꯃ ꯃꯈꯨꯔꯥ ꯇꯣꯡꯕꯗꯨꯁꯨ ꯌꯥꯎꯋꯦ ꯍꯥꯏꯕ꯫ ꯅꯨꯖꯥꯅ, ꯑꯩꯈꯣꯏ ꯑꯍꯨꯝꯁꯤꯕꯨ ꯀꯩꯊꯦꯜꯗ ꯑꯃꯨꯛ ꯍꯟꯈꯤꯕꯅ ꯐꯗꯣꯏ ꯖꯥꯠꯂꯣ, ꯑꯗꯨꯒ ꯍꯣꯔꯦꯟ ꯏꯅꯦ ꯃꯪꯂꯦꯝꯕꯤꯒ ꯄꯨꯟꯅ ꯍꯜꯂꯛꯄꯅ ꯐꯗꯧ ꯃꯥꯜꯂꯤꯕꯣ꯫ ꯁꯅꯥꯅ, ꯍꯣꯏ ꯏꯇꯥ, ꯏꯅꯦ ꯃꯪꯂꯦꯝꯕꯤ ꯌꯥꯎꯔꯗꯤ ꯃꯣꯏ ꯀꯩꯁꯨ ꯇꯧꯕ ꯉꯝꯃꯣꯏ, ꯑꯗꯨꯗꯤ ꯍꯜꯂꯁꯤꯔ ꯑꯃꯨꯛ꯫ ꯂꯦꯝꯕꯤꯅ, ꯑꯩꯈꯣꯏꯕꯨ ꯃꯣꯏ ꯎꯕ ꯈꯨꯗꯤꯡꯒꯤ ꯆꯦꯟꯗꯧꯔꯤꯕ꯭ꯔꯣ? ꯍꯌꯦꯡ ꯏꯅꯦ ꯃꯪꯂꯦꯝꯕꯤ ꯌꯥꯎꯗꯕ ꯅꯨꯃꯤꯠꯇꯗꯤ ꯑꯗꯨꯗꯅ ꯀꯝꯗꯧꯕ? ꯃꯣꯏ ꯑꯅꯤꯗꯨꯅ, ꯍꯣꯏꯗ, ꯀꯔꯤꯒꯤ ꯀꯤꯗꯣꯏꯅꯣ, ꯂꯥꯛꯑꯣ꯫ ꯅꯨꯄꯥꯁꯤꯡꯗꯨꯅ, ꯂꯥꯛꯑꯦ, ꯃꯣꯏ ꯑꯍꯨꯝꯁꯤ ꯉꯁꯤꯗꯤ ꯃꯈꯨꯗꯥꯡꯁꯤ ꯄꯥꯏꯔꯒ ꯌꯨꯝꯗ ꯄꯨꯒꯦ꯫ ꯉꯥꯏꯈꯣ ꯅꯣꯏ ꯑꯍꯨꯝ, ꯆꯠꯈꯤꯒ ꯇꯧꯏꯅꯦ, ꯃꯤꯅ ꯉꯥꯏꯈꯣ ꯍꯥꯏꯔꯒ꯫ ꯂꯦꯝꯕꯤꯅ, ꯀꯔꯤ ꯀꯥꯟꯅꯕ ꯉꯥꯎꯁꯤꯟꯅꯩꯅꯣ, ꯃꯤ ꯎꯁꯤꯠꯇ꯭ꯔꯤꯔꯣ ꯑꯩꯈꯣꯏꯁꯤ ꯅꯨꯄꯤꯅꯦꯅ꯫ ꯅꯨꯖꯥꯅ, ꯈꯨꯠꯀ ꯄꯥꯏꯒꯦ ꯇꯧꯔꯛꯏꯅꯤꯍꯦ, ꯅꯣꯏ ꯈꯨꯜ ꯂꯩꯀꯥꯏ ꯇꯥꯟꯅꯕ ꯂꯥꯎꯔꯣ ꯍꯧꯖꯤꯛ, ꯍꯥ? ꯅꯨꯄꯥꯁꯤꯡꯗꯨꯅ, ꯂꯥꯎꯔꯒ ꯀꯩꯗꯧꯗꯣꯏꯕ, ꯀꯅꯥꯅ ꯑꯩꯈꯣꯏꯗ ꯀꯩꯗꯧꯕ ꯉꯝꯗꯣꯏꯅꯣ? ꯃꯈꯨꯔꯥ ꯑꯃ ꯌꯥꯎꯕꯗꯨꯅ, ꯅꯣꯏ ꯑꯍꯨꯝꯅ ꯅꯁꯛ ꯏꯐ ꯐꯖꯈꯩ ꯑꯗꯨꯛ ꯌꯥꯝꯅ ꯃꯤ ꯎꯁꯤꯠꯇ꯭ꯔꯤꯕꯗꯨꯕꯨ ꯅꯣꯏ ꯑꯍꯨꯝꯃꯛ ꯍꯧꯖꯤꯛ ꯐꯥꯔꯒ ꯌꯨꯝꯗ ꯄꯨꯔꯣ, ꯍꯥ? ꯑꯩꯒꯤ ꯅꯨꯄꯤ ꯑꯣꯏꯊꯣꯛꯎꯔꯣ ꯅꯣꯏ ꯑꯍꯨꯝ꯫ ꯑꯃꯅ ꯈꯨꯝꯂꯛꯏ, ꯈꯨꯔꯥꯇꯣꯟ, ꯀꯩꯅꯣ, ꯑꯩꯈꯣꯏꯒꯤ ꯍꯥꯏꯕꯤꯗꯧ ꯃꯥꯜꯂꯒ ꯈꯨꯔꯥꯇꯣꯟꯒꯤ ꯑꯣꯏꯅ ꯍꯥꯏꯔꯤꯗꯨꯕꯣ? ꯃꯣꯏ ꯑꯍꯨꯝꯁꯦ ꯅꯛꯅ ꯎꯕꯁꯤꯗ ꯀꯥꯎꯕꯨ ꯀꯥꯎꯏꯅꯦꯍꯦ꯫ ꯃꯇꯥ ꯑꯍꯨꯝꯗꯨꯅ, ꯂꯝꯕꯤ ꯊꯥꯗꯣꯛ ꯍꯥꯏꯕꯅꯦ, ꯅꯣꯏ ꯌꯥꯗ꯭ꯔꯗꯤ ꯂꯥꯎꯔꯒꯦ ꯍꯧꯖꯤꯛ꯫ ꯃꯈꯨꯔꯥꯗꯨꯅ, ꯀꯟꯅꯗꯦ, ꯃꯣꯏ ꯑꯍꯨꯝꯗꯣ ꯂꯥꯎꯒꯦꯔꯥ ꯈꯣꯡꯒꯦꯔꯥ ꯃꯈꯨꯗꯥꯡꯗꯣ ꯄꯥꯏꯔꯒ ꯌꯨꯝꯗ ꯄꯨꯔꯣ, ꯀꯩꯝ ꯈꯜꯂꯨꯅꯨ, ꯅꯈꯨꯔꯥ ꯂꯩꯔꯦ꯫ ꯈꯨꯜ ꯂꯩꯀꯥꯏꯁꯤꯗꯤ ꯑꯩꯈꯣꯏ ꯁꯥꯒꯩꯒꯤ ꯅꯨꯄꯥ ꯃꯌꯥꯝꯁꯤ ꯎꯕꯗ ꯂꯣꯏꯅ ꯀꯤꯕꯅꯤ, ꯀꯅꯥꯝꯇ ꯀꯩꯝ ꯍꯥꯏꯔꯛꯑꯣꯏ꯫ ꯍꯣꯏꯗ, ꯈꯨꯔꯥꯇꯣꯟꯅ ꯌꯥꯔꯤꯕꯣ꯫ ꯄꯥꯏꯔꯛꯀꯅꯨꯀꯣ, ꯄꯥꯏꯔꯛꯀꯅꯨ, ꯀꯅꯥ ꯀꯅꯥ ꯂꯩꯒꯦ, ꯑꯩꯈꯣꯏꯕꯨ ꯍꯨꯏꯗ ꯀꯟꯕꯤꯌꯨ, ꯅꯨꯄꯤ ꯐꯥꯔꯦ, ꯀꯅꯥ ꯀꯅꯥ ꯂꯩꯒꯦ? ꯇꯥꯟꯖꯥꯗꯨꯗ ꯈꯨꯜꯒꯤ ꯑꯍꯜ ꯏꯅꯦ ꯃꯪꯂꯦꯝꯕꯤꯗꯨ ꯀꯩꯊꯦꯜꯗꯒꯤ ꯍꯜꯂꯛꯂꯝꯃꯤ꯫ ꯃꯪꯂꯦꯝꯕꯤꯅ,
ꯑꯦ ꯇꯧꯔꯤꯁꯤ ꯌꯦꯡꯉꯨꯅꯦ ꯁꯥꯒꯩ ꯆꯥꯎꯔꯦ ꯅꯨꯄꯥ ꯌꯥꯝꯃꯤ ꯋꯥꯠꯇ ꯄꯥꯗ꯭ꯔꯦꯅ ꯂꯝꯕꯤ ꯁꯣꯔꯣꯛꯇꯒ ꯊꯣꯛꯂꯛꯂꯒ ꯅꯨꯄꯤꯒꯁꯨ ꯐꯥꯔꯦꯅꯦꯍꯦ ꯍꯩ ꯑꯣꯛꯇꯕ ꯉꯥꯛꯇ ꯄꯣꯛꯄ ꯖꯨꯠ ꯆꯥꯗꯕ ꯁꯥꯒꯩꯒꯤ ꯅꯨꯄꯥ ꯁꯥ ꯅꯣꯏꯅ ꯃꯤꯒꯤ ꯅꯨꯄꯤ ꯑꯉꯥꯡ ꯐꯥꯒꯦ ꯇꯧꯔꯤꯗꯨꯕꯨ ꯅꯣꯏꯒꯤ ꯅꯃꯥ ꯅꯆꯦ ꯅꯆꯟꯁꯤꯡꯗꯣ ꯃꯣꯏ ꯑꯣꯏꯅ ꯐꯥꯔꯨꯁꯨ ꯌꯥꯗ꯭ꯔꯅꯦꯍꯦ ꯅꯨꯄꯥꯁꯤꯡꯗꯨꯅ ꯑꯁ ꯃꯁꯤꯒꯤ ꯑꯍꯜꯁꯤ ꯑꯃꯨꯛ ꯂꯥꯛꯏꯅꯦ ꯁꯤꯗꯤ ꯌꯥꯔꯣꯏ ꯂꯣꯏ ꯁꯣꯏꯔꯅꯤ ꯃꯁꯤ ꯑꯍꯜꯁꯤꯕꯨ ꯁꯤꯔꯨꯁꯨ ꯌꯥꯗꯦ ꯃꯥꯅ ꯉꯥꯡꯂꯛꯄ ꯈꯣꯟꯗꯥꯁꯦ ꯇꯥꯔꯗꯤ ꯑꯣꯒꯦ ꯇꯧꯏꯃꯤ ꯃꯈꯨꯔꯥꯗꯨꯅ ꯍꯜꯂꯁꯤ ꯂꯥꯛꯑꯣꯍꯦ ꯃꯁꯤ ꯑꯍꯜꯁꯤ ꯃꯁꯤ ꯁꯪꯒ ꯌꯥꯝ ꯂꯩꯕꯅꯤ ꯉꯥꯡꯅꯤ ꯉꯥꯡꯂꯣꯏꯒ ꯑꯃꯇ ꯈꯪꯗꯕꯅꯤ ꯑꯗꯨꯅ ꯃꯥꯟꯅꯕ ꯇꯜꯂꯤ ꯅꯣꯡꯃ ꯇꯥꯟꯖꯥ ꯌꯦꯡꯂꯒ ꯁꯟ ꯒꯥꯔꯤꯅꯅꯦ ꯇꯛꯑꯒ ꯍꯥꯠꯁꯤ ꯂꯥꯛꯑꯣ ꯏꯆꯥꯁꯥ ꯃꯪꯂꯦꯝꯕꯤꯅ ꯉꯥꯏꯈꯣꯅꯦꯍꯦ ꯆꯦꯟꯈꯤꯅꯨꯅꯦ ꯉꯝꯂꯗꯤ ꯏꯆꯥ ꯑꯍꯨꯝꯁꯦ ꯑꯩꯒꯤ ꯃꯥꯡꯗ ꯐꯥꯔꯨ ꯂꯥꯎꯅꯦ ꯍꯦ ꯑꯣꯛꯇꯕꯁꯤꯡꯁꯤꯗꯤ ꯃꯇꯥ ꯑꯍꯨꯝꯗꯨꯅ ꯏꯅꯦ ꯂꯥꯛꯄ ꯌꯥꯝꯅ ꯐꯔꯦ ꯏꯅꯦ ꯂꯥꯛꯂꯝꯗ꯭ꯔꯕꯗꯤ ꯑꯩꯈꯣꯏ ꯑꯍꯨꯝ ꯉꯁꯤꯗꯤ ꯃꯪꯂꯦꯝꯕꯤꯅ ꯌꯥꯔꯦ ꯇꯣꯛꯑꯣ ꯀꯞꯂꯅꯨ ꯂꯥꯛꯑꯣ ꯏꯅꯦ ꯊꯤꯟꯕꯤꯔꯝꯂꯒꯦ ꯍꯌꯦꯡꯈꯩꯗꯤꯅꯦ ꯏꯅꯦꯒ ꯑꯗꯨꯝ ꯍꯟꯁꯤꯀꯣ ꯀꯃꯥꯏꯅ ꯇꯧꯕ ꯃꯆꯥ ꯃꯁꯨꯅꯣ ꯈꯪꯗꯦꯅꯦ ꯃꯣꯏꯅꯗꯤ ꯁꯥꯒꯩ ꯆꯥꯎꯔꯦ ꯅꯨꯄꯥ ꯌꯥꯝꯃꯤꯅ ꯃꯨꯛꯏꯕ ꯑꯗꯨꯒ ꯃꯤ ꯃꯥꯟꯕ ꯃꯤꯒꯤ ꯋꯥꯈꯜ ꯆꯦꯟꯕ ꯑꯃꯠꯇꯕꯨ ꯌꯥꯎꯗꯦꯅꯦ ꯃꯣꯏꯁꯤꯅ ꯈꯨꯜ ꯑꯁꯤꯗ ꯂꯩꯔꯤꯈꯩꯗꯤ ꯅꯨꯄꯤ ꯑꯉꯥꯡꯈꯩꯅꯦ ꯑꯃꯠꯇ ꯅꯦꯅꯥ ꯇꯥꯅ ꯂꯩꯕ ꯐꯪꯂꯣꯏꯗꯣꯏꯅꯤ ꯂꯥꯛꯑꯣ ꯏꯅꯦ ꯃꯪꯂꯦꯝꯕꯤꯅ ꯃꯣꯏ ꯑꯍꯨꯝꯗꯨ ꯃꯌꯨꯝꯗ ꯊꯤꯟꯖꯤꯟꯕꯤꯔꯝꯃꯤ ꯑꯗꯨꯒ ꯃꯪꯂꯦꯝꯕꯤꯁꯨ ꯃꯌꯨꯝꯗ ꯍꯟꯈ꯭ꯔꯦ ꯅꯨꯃꯤꯠ ꯈꯔꯅꯤ ꯂꯩꯔꯕ ꯃꯇꯨꯡ ꯅꯣꯡꯃ ꯃꯇꯥ ꯑꯍꯨꯝꯗꯨ ꯄꯥꯠꯇ ꯊꯔꯣ ꯊꯝꯕꯥꯜ ꯍꯦꯛꯄ ꯂꯥꯛꯂꯝꯃꯤ ꯅꯨꯖꯥꯅ ꯏꯇꯥ ꯑꯅꯤ ꯀꯩꯅꯣ ꯉꯁꯤꯗꯤ ꯄꯥꯠ ꯑꯁꯦ ꯃꯤ ꯑꯃꯠꯇ ꯎꯗ꯭ꯔꯤꯕꯁꯤꯕꯣ ꯁꯅꯥꯅ ꯍꯣꯏꯅꯦ ꯑꯃꯠꯇ ꯎꯗꯤꯌꯦ ꯁꯥꯠꯂꯤꯕ ꯊꯝꯕꯥꯜ ꯃꯌꯥꯝꯁꯤꯒ ꯍꯥꯏꯔꯨꯔꯗꯤ ꯃꯤ ꯉꯥꯛꯇ ꯉꯥꯏꯔꯗꯕꯅꯤ ꯂꯦꯝꯕꯤꯅ ꯑꯣ ꯑꯩꯈꯣꯏ ꯑꯍꯨꯝꯒꯤ ꯈꯜꯂꯒ ꯃꯤꯁꯤꯡꯁꯤꯅ ꯍꯦꯛꯄꯤꯗꯕ ꯑꯣꯏꯔꯝꯅꯤꯌꯦ ꯏꯇꯥ ꯅꯨꯡꯁꯤꯕꯤ ꯑꯅꯤ ꯑꯗꯨꯅ ꯀꯨꯝꯂꯁꯤ ꯅꯨꯖꯥꯒ ꯁꯅꯥꯒꯅ ꯏꯇꯥꯅ ꯍꯥꯏꯔꯗꯤ ꯆꯨꯝꯂꯝꯃꯅꯤ ꯑꯗꯨꯗꯤ ꯀꯨꯝꯃꯁꯤꯅꯦ ꯃꯣꯏ ꯑꯍꯨꯝꯗꯨ ꯄꯥꯠ ꯑꯗꯨꯗ ꯀꯨꯝꯂꯒ ꯊꯝꯕꯥꯜ ꯍꯦꯛꯄ ꯍꯧꯋꯤ ꯊꯝꯕꯥꯜ ꯍꯦꯛꯂꯤꯉꯩ ꯈꯪꯍꯧꯗꯅ ꯑꯉꯥꯡ ꯑꯃ ꯀꯞꯄꯒꯤ ꯃꯈꯣꯜ ꯇꯥꯔꯛꯂꯝꯃꯤ ꯁꯅꯥꯅ ꯇꯥꯕ꯭ꯔ ꯏꯇꯥꯅꯤ ꯑꯉꯥꯡ ꯀꯞꯄꯒꯤ ꯃꯈꯣꯜꯁꯦ ꯃꯇꯥ ꯑꯅꯤꯗꯨꯅ ꯇꯥꯏꯌꯦ ꯏꯕꯥꯅꯤꯁꯨ ꯌꯥꯝ ꯅꯛꯅ ꯇꯥꯕꯒꯨꯝ ꯇꯧꯏ ꯁꯅꯥꯅ ꯀꯤꯌꯦ ꯀꯥꯔꯁꯤ ꯂꯦꯝꯕꯤꯅ ꯀꯩꯒꯤ ꯀꯥꯗꯣꯏꯅꯣꯍꯦ ꯀꯥꯏꯗꯅꯣ ꯑꯝꯇ ꯌꯦꯡꯈꯤꯁꯤ ꯁꯅꯥꯅ ꯁꯤꯗꯤ ꯇꯝꯅꯕ ꯃꯥꯜꯂꯦꯕꯣ ꯀꯥꯏꯗꯅꯣ ꯏꯇꯥ ꯂꯦꯝꯕꯤ ꯅꯪꯅ ꯆꯠꯂꯤꯗꯨꯕꯣ ꯑꯩꯅ ꯀꯤꯗꯅ ꯇꯝꯅꯕ ꯃꯥꯜꯂꯦ ꯍꯥꯏꯔꯒ ꯅꯨꯖꯥꯅ ꯏꯇꯥ ꯂꯦꯝꯕꯤ ꯀꯥꯏꯗꯅꯣ ꯅꯪꯅ ꯆꯠꯂꯤꯗꯨꯕꯣ ꯏꯇꯥ ꯂꯥꯛꯑꯣ ꯊꯨꯅ ꯃꯇꯥ ꯑꯅꯤꯗꯨꯅ ꯀꯩꯗꯧꯔꯒꯦ ꯏꯇꯥ ꯀꯤꯀꯣ ꯅꯪꯒꯤ ꯃꯑꯣꯡꯗꯣ ꯏꯕꯥꯅꯤꯗꯤ ꯂꯦꯝꯕꯤꯅ ꯂꯥꯛꯑꯣ ꯍꯥꯏꯕꯅꯤ ꯊꯨꯅ ꯑꯉꯥꯡ ꯃꯁꯛ ꯌꯥꯝꯅ ꯅꯨꯡꯁꯤꯕ ꯅꯨꯄꯥ ꯃꯆꯥ ꯑꯃ ꯊꯝꯅꯥ ꯃꯊꯛꯇ ꯂꯩꯔꯦ ꯍꯥꯏꯕ ꯃꯇꯥ ꯑꯅꯤꯗꯨꯅ ꯀꯤꯔꯤꯀꯥꯟꯁꯤꯗ ꯐꯥꯒꯤꯃꯨꯛ ꯇꯧꯔꯛꯏ ꯇꯥꯅꯝ ꯆꯥꯗꯤꯌꯦ ꯏꯇꯥ ꯂꯦꯝꯕꯤꯁꯦ ꯃꯣꯏ ꯑꯅꯤꯁꯨ ꯅꯣꯛꯅ ꯆꯪꯁꯤꯜꯂꯛꯂꯒ ꯌꯦꯡꯂꯨꯕꯗ ꯊꯝꯅꯥ ꯑꯄꯥꯛꯄ ꯑꯃꯒꯤ ꯃꯊꯛꯇ ꯑꯉꯥꯡ ꯌꯥꯝꯅ ꯅꯨꯡꯁꯤꯕ ꯑꯃ ꯅꯣꯛꯃꯤ ꯇꯧꯔꯒ ꯁꯥꯟꯅꯔꯒ ꯂꯩꯔꯝꯂꯤꯕꯗꯨ ꯎꯔꯝꯃꯤ ꯂꯦꯝꯕꯤꯅ ꯑꯩꯅ ꯍꯥꯏꯗ꯭ꯔꯥ ꯁꯤꯕꯨ ꯀꯅꯥꯏ ꯃꯆꯥꯅꯣ ꯀꯅꯥꯏ ꯑꯉꯥꯡꯅꯣꯕ ꯌꯥꯝ ꯅꯨꯡꯁꯤ ꯍꯥꯏꯕ ꯉꯁꯥꯏꯈꯩ ꯀꯞꯂꯝꯕꯗꯣ ꯑꯩ ꯎꯕꯗꯒꯤ ꯑꯗꯨꯝ ꯅꯣꯛꯂꯒ ꯂꯩ ꯍꯥꯏꯕ ꯅꯨꯖꯥꯅ ꯍꯣꯏ ꯌꯥꯝ ꯅꯨꯡꯁꯤꯌꯦ ꯌꯥꯝꯅ ꯄꯝꯅꯤꯡꯉꯦ ꯑꯩꯗꯤ ꯁꯅꯥꯅ ꯀꯔꯝꯕ ꯃꯃꯥ ꯃꯄꯥꯅꯣ ꯁꯤꯕꯣ ꯊꯝꯕꯥꯜ ꯍꯦꯛꯄ ꯂꯥꯛꯂꯒ ꯑꯉꯥꯡꯁꯦ ꯊꯝꯅꯥ ꯃꯊꯛꯇ ꯊꯅꯝꯂꯒ ꯆꯠꯈ꯭ꯔꯤꯁꯤꯕꯣ ꯑꯉꯥꯡꯗꯒꯤ ꯊꯝꯕꯥꯜꯅ ꯍꯦꯟꯅ ꯂꯨꯔꯕ ꯖꯥꯠꯂꯥ ꯍꯥꯏꯕꯅꯤꯗ ꯃꯣꯏ ꯑꯅꯤꯗꯨꯅ ꯈꯪꯗ꯭ꯔꯦꯗ ꯃꯤꯁꯤꯡꯁꯦ ꯁꯣꯅꯣ ꯐꯣꯅꯣ ꯉꯥꯛꯇ ꯉꯥꯏꯔꯕ ꯀꯩꯅꯣ ꯂꯦꯝꯕꯤꯅ ꯑꯗꯨ ꯑꯗꯥ ꯈꯪꯗꯦ ꯑꯩꯗꯤ ꯑꯉꯥꯡꯁꯦ ꯄꯥꯝꯃꯦꯍꯦ ꯂꯦꯝꯕꯤꯅ ꯑꯃꯨꯛ ꯄꯝ ꯁꯅꯥꯅ ꯑꯃꯨꯛ ꯃꯨꯟ ꯅꯨꯖꯥꯅ ꯑꯃꯨꯛ ꯂꯧ ꯇꯧꯗꯨꯅ ꯄꯥꯠ ꯑꯗꯨꯗ ꯁꯥꯟꯅꯔꯝꯃꯤ ꯑꯉꯥꯡ ꯑꯗꯨꯁꯨ ꯑꯗꯨꯝ ꯍꯔꯥꯎꯅ ꯀꯞꯇꯅ ꯌꯥꯔꯝꯃꯤ ꯉꯥꯏꯍꯥꯛ ꯂꯩꯔꯒ ꯃꯣꯏ ꯑꯍꯨꯝꯗꯨ ꯑꯉꯥꯡ ꯑꯗꯨ ꯄꯨꯔꯒ ꯀꯥꯔꯛꯂꯝꯃꯤ ꯑꯗꯨꯒ ꯈꯨꯜ ꯂꯩꯀꯥꯏꯗ ꯆꯠꯇꯨꯅ ꯀꯅꯥꯒꯤ ꯑꯉꯥꯡꯅꯣ ꯍꯥꯏꯅ ꯀꯣꯏꯍꯪ ꯍꯪꯂꯝꯃꯤ ꯑꯗꯨꯕꯨ ꯃꯤ ꯀꯅꯥꯝꯇꯅ ꯏꯆꯥꯅꯤ ꯍꯥꯏꯅ ꯊꯣꯛꯂꯛꯈꯤꯗ꯭ꯔꯦ ꯃꯃꯥ ꯃꯄꯥ ꯊꯤꯕ ꯈꯪꯗꯕ ꯆꯌꯣꯜ ꯑꯃꯗꯒꯤ ꯆꯌꯣꯜ ꯑꯅꯤꯗꯒꯤ ꯊꯥ ꯑꯃ ꯐꯥꯔꯛꯂꯦ ꯑꯗꯨꯕꯨ ꯀꯅꯥꯃꯠꯇ ꯊꯣꯛꯂꯛꯈꯤꯗ꯭ꯔꯦ ꯁꯣꯝꯗꯅ ꯁꯥꯒꯩ ꯆꯥꯎꯕ ꯅꯨꯄꯥ ꯌꯥꯝꯅ ꯄꯣꯛꯄ ꯐꯠꯇꯕ ꯃꯤꯁꯤꯡꯗꯨꯅ ꯈꯨꯗꯣꯡꯆꯥꯕ ꯉꯥꯏꯗꯨꯅ ꯂꯩꯔꯝꯃꯤ ꯅꯨꯖꯥꯅ ꯑꯩꯈꯣꯏ ꯑꯍꯨꯝꯕꯨ ꯍꯧꯖꯤꯛ ꯀꯃꯥꯏꯅ ꯇꯧꯁꯤ ꯍꯥꯏꯕꯅꯣ ꯑꯉꯥꯡ ꯑꯁꯤꯒꯤ ꯃꯃꯥ ꯃꯄꯥ ꯐꯪꯗ꯭ꯔꯗꯤ ꯑꯩꯈꯣꯏ ꯑꯍꯨꯝꯅ
ꯑꯗꯨꯝ ꯌꯣꯛꯇꯧꯔꯕꯣ? ꯁꯅꯥꯅ ꯑꯉꯥꯡꯁꯤꯁꯨ ꯑꯩꯈꯣꯏ ꯑꯍꯨꯝ ꯅꯠꯇꯅ ꯑꯇꯩ ꯀꯅꯥꯝꯇꯅ ꯂꯧꯕꯁꯨ ꯌꯥꯗꯦ. ꯑꯗꯨꯒꯤ ꯃꯊꯛꯇ ꯌꯨꯝꯒꯤ ꯑꯍꯜꯈꯩꯅꯁꯨ ꯉꯥꯡꯕꯒ ꯆꯩꯕꯒꯇ ꯂꯣꯏꯔꯦ. ꯅꯨꯖꯥꯅ ꯑꯃꯨꯛ ꯍꯥꯏꯔꯛꯂꯝꯃꯤ. ꯅꯪꯗ ꯅꯠꯇꯤꯌꯦꯗ, ꯑꯩꯒꯤꯁꯨꯅꯤ. ꯀꯅꯥꯒꯤ ꯑꯉꯥꯡꯅꯣ ꯊꯤꯔꯒ ꯃꯃꯥ ꯃꯄꯥꯗ ꯄꯤꯊꯣꯛꯑꯁꯨ ꯀꯔꯤꯒꯤ ꯄꯨꯔꯒ ꯂꯥꯛꯏꯅꯣ? ꯑꯗꯨ ꯃꯐꯝꯗꯨꯗ ꯊꯝꯃꯝꯃꯨ ꯌꯥꯗ꯭ꯔꯁꯤꯗ. ꯑꯁ, ꯁꯤꯗ ꯅꯠꯇꯦ. ꯅꯌꯨꯝ ꯄꯥꯟꯕ ꯈꯪꯉꯔꯣꯏꯅ. ꯂꯣꯏꯔꯦ ꯌꯨꯝꯗꯗꯤ. ꯂꯥꯏꯖꯅ ꯅꯣꯏꯒꯤ ꯏꯃꯥꯍꯣꯏꯗꯨꯕꯨ ꯁꯣꯅꯣ ꯆꯨꯕ꯭ꯔꯣ? ꯑꯁ, ꯌꯥꯝ ꯅꯨꯡꯁꯤꯕ ꯑꯉꯥꯡꯁꯤꯕꯨ ꯊꯝꯅꯥ ꯃꯊꯛꯇꯨꯗ ꯀꯃꯥꯏꯅ ꯊꯝꯃꯒ ꯂꯥꯛꯇꯣꯏꯅꯣꯕ? ꯃꯣꯏ ꯑꯅꯤꯗꯨꯅ ꯀꯩꯅꯣ ꯏꯇꯥ, ꯅꯣꯏꯒꯤ ꯌꯨꯝꯗꯗꯤ ꯀꯩꯝꯇ ꯉꯥꯡꯗ꯭ꯔꯣ ꯍꯥꯏꯁꯦ? ꯂꯥꯏꯖꯅ ꯉꯥꯡꯗꯦ. ꯑꯍꯣꯏ, ꯅꯌꯨꯝ ꯄꯥꯟꯕ ꯈꯪꯉꯔꯣꯏꯗꯤ ꯌꯥꯝꯅ ꯍꯥꯏ. ꯑꯗꯨꯅꯅꯦ ꯆꯥꯛ ꯆꯥꯗꯕꯤ ꯁꯥꯎꯔꯒ ꯊꯣꯛꯂꯛꯏꯁꯤ. ꯑꯗꯣ ꯑꯉꯥꯡꯁꯦ ꯑꯩꯈꯣꯏ ꯑꯍꯨꯝ ꯁꯤꯟꯅ ꯊꯝꯕꯁꯤꯗꯤ ꯀꯨꯏꯅ ꯌꯥꯔꯣꯏ. ꯑꯗꯨꯒꯤ ꯃꯊꯛꯇ ꯌꯨꯝꯒꯤ ꯑꯍꯜꯁꯤꯡꯅ ꯒ꯭ꯌꯥꯟ ꯇꯥꯗꯕꯅꯦ. ꯀꯃꯥꯏꯅ ꯇꯧꯁꯤ ꯍꯥꯏꯕꯅꯣ? ꯃꯣꯏ ꯑꯅꯤꯗꯨꯅ ꯑꯁ, ꯋꯥꯈꯜꯒ ꯊꯣꯛꯇ꯭ꯔꯦꯗ. ꯑꯉꯥꯡꯁꯤꯡꯅꯒ ꯅꯣꯡꯃ ꯅꯣꯡꯃꯒꯤ ꯅꯨꯡꯁꯤꯕ ꯁꯨꯝ ꯍꯦꯟꯒꯠꯂꯛꯄꯅꯦ. ꯂꯥꯏꯖꯅ ꯑꯗꯨꯅꯤ ꯑꯩꯗꯤ ꯃꯃꯥ ꯃꯄꯥ ꯊꯣꯛꯂꯛꯑꯁꯨ ꯄꯤꯅꯤꯡꯗ꯭ꯔꯦ ꯍꯥꯏꯕ. ꯅꯨꯖꯥꯅ ꯑꯗꯣ ꯑꯉꯥꯡꯗꯣ ꯅꯪ ꯅꯊꯟꯇ ꯑꯗꯨꯝ ꯄꯝ ꯂꯩꯔꯒꯦ ꯍꯥꯏꯔꯣ? ꯑꯩꯃꯨꯛ ꯄꯝꯒꯦ ꯄꯤꯔꯛꯑꯣ. ꯁꯅꯥꯅ ꯑꯩꯅꯦ ꯄꯝꯗꯣꯏꯁꯤ. ꯅꯪꯗꯤ ꯉꯔꯥꯡꯁꯨ ꯑꯗꯨꯝ ꯄꯝꯍꯜꯂꯤꯗꯨꯗꯤ. ꯏꯁ, ꯍꯥꯏꯖꯤꯜꯂꯦ ꯅꯪꯁꯨ. ꯂꯥꯏꯖꯅ ꯅꯕꯥꯅꯤꯒꯤ ꯅꯇꯧꯗꯨ ꯌꯦꯡꯂꯒ ꯑꯉꯥꯡꯁꯤꯅ ꯅꯣꯛꯂꯤꯁꯤ. ꯑꯩ ꯁꯨꯝ ꯄꯝꯒꯦ, ꯅꯕꯥꯅꯤ ꯑꯗꯨꯃꯥꯏꯅ ꯃꯨꯟꯅꯧ. ꯑꯉꯥꯡꯗꯤ ꯌꯥꯝ ꯍꯔꯥꯎꯋꯦꯕ. ꯃꯣꯏ ꯑꯅꯤꯗꯨꯅ ꯏꯁ, ꯁꯤꯡꯉꯦꯗꯀꯣ. ꯏꯅꯦ ꯃꯪꯂꯦꯝꯕꯤꯗꯨ ꯃꯣꯏ ꯑꯍꯨꯝ ꯊꯤꯗꯨꯅ ꯀꯟꯅ ꯆꯦꯜꯂꯛꯏ. ꯏꯆꯥꯆꯥ, ꯅꯣꯏꯗꯤ ꯁꯤꯗ ꯂꯩꯔꯕꯣꯏꯔꯦ. ꯏꯅꯦꯗꯤ ꯅꯌꯨꯝꯗ ꯆꯠꯂꯨꯔꯕꯅꯤꯅꯦ. ꯃꯣꯏ ꯑꯍꯨꯝꯗꯨꯅ ꯀꯩꯗꯧꯔꯤ ꯏꯅꯦ? ꯏꯄꯥ ꯄꯥꯈꯠꯅ ꯂꯥꯛꯂꯤꯕꯗꯨꯕꯣ? ꯏꯆꯥꯆꯥ, ꯅꯣꯏꯕꯨ ꯀꯔꯤꯝꯇ ꯄꯥꯎ ꯇꯥꯗ꯭ꯔꯤꯕ꯭ꯔꯣ? ꯇꯥꯗ꯭ꯔꯤꯌꯦ ꯏꯅꯦ. ꯀꯔꯤ ꯄꯥꯎꯅꯣ? ꯑꯉꯥꯡꯁꯤꯒꯤ ꯃꯃꯥ ꯃꯄꯥ ꯂꯥꯛꯏꯔꯣ ꯍꯥꯏꯁꯦ? ꯂꯥꯛꯑꯁꯨ ꯄꯤꯔꯣꯏ ꯍꯧꯖꯤꯛꯇꯤ. ꯂꯥꯛꯄꯨ ꯂꯥꯛꯑꯗꯤ ꯐꯗꯧꯅꯤꯅꯦ ꯏꯆꯥꯆꯥ. ꯅꯣꯏ ꯑꯍꯨꯝ ꯍꯧꯖꯤꯛꯇꯤ ꯑꯋꯥꯐꯝꯗ ꯇꯥꯗꯧꯔꯦꯅꯦ. ꯏꯅꯦꯗꯤ ꯅꯨꯡꯉꯥꯏꯇꯕꯅ ꯂꯣꯏꯔꯦ ꯇꯧꯔꯤꯁꯦ. ꯃꯣꯏ ꯑꯍꯨꯝꯗꯨꯅ ꯀꯔꯤꯒꯤꯅꯣ ꯏꯅꯦ? ꯑꯩꯈꯣꯏ ꯑꯍꯨꯝꯁꯦ ꯑꯋꯥꯐꯝꯗ ꯇꯥꯗꯣꯏꯗꯤ? ꯍꯥꯏꯌꯨ ꯏꯅꯦ. ꯑꯣ ꯁꯥꯒꯩ ꯆꯥꯎꯕ, ꯈꯨꯜ ꯑꯁꯤꯒꯤ ꯅꯨꯄꯥ ꯌꯥꯝꯕ ꯃꯣꯏꯒꯤꯅꯦ ꯃꯤꯁꯤꯡꯗꯨꯅ ꯈꯨꯜꯗ ꯋꯥꯀꯠꯂꯦꯌꯦ. ꯅꯣꯏ ꯑꯍꯨꯝꯁꯦ ꯑꯉꯥꯡ ꯑꯁꯤꯒꯤ ꯃꯃꯥꯅꯤ, ꯃꯄꯥ ꯌꯥꯎꯗꯅ ꯄꯣꯛꯄꯅꯤ, ꯈꯨꯟꯗ ꯂꯩꯕ ꯌꯥꯔꯣꯏ, ꯑꯗꯨ ꯑꯗꯥ ꯀꯩꯅꯣ ꯌꯥꯝ ꯍꯥꯏꯕ ꯃꯥꯜꯂꯤ. ꯑꯗꯨꯅ ꯍꯌꯦꯡ ꯑꯌꯨꯛ ꯑꯉꯟꯕꯗꯅꯦ ꯈꯨꯜꯒꯤ ꯃꯤꯑꯣꯏ ꯈꯨꯗꯤꯡꯃꯛ ꯂꯥꯏ ꯂꯝꯄꯥꯛꯇ ꯄꯨꯟꯒꯗꯕꯅꯤ. ꯅꯣꯏ ꯑꯍꯨꯝꯁꯨ ꯑꯉꯥꯡꯁꯤꯒ ꯄꯨꯟꯅ ꯌꯥꯎꯒꯗꯕꯅꯤ ꯍꯥꯏꯅ ꯈꯨꯜ ꯂꯩꯀꯥꯏꯁꯦ ꯌꯥ ꯂꯥꯡꯉꯤꯅꯤ ꯆꯥꯁꯥ. ꯃꯣꯏ ꯑꯍꯨꯝꯗꯨꯅ ꯀꯔꯤꯅꯣ ꯍꯥꯏꯁꯤꯕꯣ? ꯑꯁꯦꯡꯕꯔꯣ ꯏꯅꯦ? ꯑꯁꯦꯡꯕꯅꯤꯅꯦ ꯏꯅꯦꯅ ꯍꯥꯏꯔꯤꯁꯤ ꯆꯥꯁꯥ ꯅꯣꯏꯕꯣ. ꯍꯧꯖꯤꯛꯄꯨ ꯅꯣꯏ ꯑꯍꯨꯝꯕꯨ ꯀꯃꯥꯏꯅ ꯇꯧꯗꯣꯏꯅꯣ? ꯀꯔꯤꯒꯨꯝꯕ ꯈꯨꯜ ꯑꯁꯤꯅ ꯃꯣꯏ ꯁꯥꯒꯩꯒꯤ ꯃꯤꯁꯤꯡꯗꯨ ꯀꯤꯕꯗꯒꯤ ꯅꯣꯏ ꯑꯍꯨꯝꯕꯨ ꯈꯨꯜꯗꯒꯤ ꯇꯥꯟꯊꯣꯛꯂꯕꯗꯤ ꯀꯃꯥꯏꯅ ꯇꯧꯅꯤ ꯇꯧꯔꯤꯁꯤꯗꯤ? ꯅꯨꯖꯥꯅ ꯀꯔꯤꯅꯣ ꯍꯥꯏꯔꯤꯁꯤꯕꯣ? ꯈꯨꯟꯗꯒꯤ ꯇꯥꯟꯊꯣꯛꯂꯗꯤ ꯑꯩꯈꯣꯏ ꯑꯍꯨꯝꯗꯤ ꯀꯗꯥꯏꯗ ꯂꯩꯗꯣꯏꯕ? ꯁꯅꯥꯅ ꯑꯩꯈꯣꯏ ꯑꯍꯨꯝꯗꯤ ꯅꯨꯄꯤ ꯉꯥꯛꯇꯅꯤ. ꯀꯗꯥꯏꯗꯕꯨ ꯆꯠꯇꯣꯏꯅꯣ ꯏꯅꯦ? ꯅꯣꯏ ꯑꯍꯨꯝ ꯍꯧꯖꯤꯛꯃꯛꯅꯦ ꯊꯨꯅ ꯌꯨꯝꯗ ꯆꯠꯂꯒ ꯏꯃꯥ ꯄꯥꯕ ꯍꯣꯏꯗ ꯍꯥꯏꯔꯒꯅꯦ ꯈꯨꯜ ꯄꯨꯕ ꯑꯍꯜꯁꯤꯡꯒꯤ ꯃꯅꯥꯛꯇ ꯆꯠꯍꯜꯂꯣ. ꯆꯠꯂꯣ. ꯑꯩꯕꯨꯗꯤ ꯍꯌꯦꯡ ꯅꯣꯏꯒꯤꯗꯃꯛꯇ ꯆꯣꯡꯊꯣꯔꯛꯇꯨꯅꯅꯦ ꯆꯥꯎꯅ ꯂꯦꯞꯄꯤꯗꯣꯏꯅꯤ. ꯃꯣꯏ ꯁꯥꯒꯩ ꯆꯥꯎꯏ, ꯅꯨꯄꯥ ꯌꯥꯝꯃꯤꯅ ꯀꯩꯗꯧꯗꯣꯏꯅꯣ ꯑꯩꯉꯣꯟꯗ? ꯑꯗꯣ ꯍꯧꯖꯤꯛꯀꯤꯗꯤ ꯅꯣꯏ ꯌꯨꯝꯗ ꯍꯟꯅꯔꯣ. ꯑꯉꯥꯡꯗꯣ ꯀꯅꯥꯅ ꯄꯨꯗꯣꯏꯅꯣ? ꯑꯩ ꯂꯧꯒꯦꯁꯨ ꯀꯞꯄꯛꯀꯅꯤ. ꯁꯅꯥꯅ ꯑꯉꯥꯡꯁꯦ ꯑꯩ ꯄꯨꯔꯒꯦ ꯏꯇꯥ. ꯅꯨꯖꯥꯅ ꯌꯥꯔꯣꯏꯍꯦ, ꯑꯩ ꯄꯨꯈ꯭ꯔꯒꯦ ꯉꯁꯤꯗꯤ. ꯂꯥꯏꯖꯅ ꯅꯕꯥꯅꯤ ꯈꯠꯅꯍꯧꯔꯣ, ꯑꯩ ꯄꯨꯔꯦ. ꯏꯅꯦ ꯃꯪꯂꯦꯝꯕꯤꯅ ꯍꯩ, ꯑꯗꯨꯒꯤ ꯃꯇꯝ ꯅꯠꯇꯦ. ꯍꯧꯖꯤꯛꯄꯨ ꯑꯄꯨ ꯑꯃꯅ ꯀꯣꯛ ꯄꯨꯔꯣ. ꯃꯇꯥ ꯑꯍꯨꯝꯗꯨ ꯆꯦꯟꯅꯈ꯭ꯔꯦ. ꯏꯅꯦ ꯃꯪꯂꯦꯝꯕꯤꯁꯨ ꯃꯌꯨꯝꯗ ꯍꯟꯈ꯭ꯔꯦ. ꯃꯇꯥ ꯑꯍꯨꯝꯗꯨꯅ ꯌꯨꯝꯒꯤ ꯃꯃꯥ ꯃꯄꯥꯁꯤꯡꯗ ꯋꯥꯔꯤ ꯁꯥꯔꯝꯃꯤ. ꯑꯗꯨꯒ ꯈꯨꯜ ꯄꯨꯕ ꯑꯍꯜ ꯂꯃꯟꯁꯤꯡꯒꯤ ꯃꯅꯥꯛꯇ ꯅꯨꯃꯤꯗꯥꯡ ꯆꯠꯍꯟꯗꯨꯅ ꯋꯥꯔꯤ ꯁꯥꯅꯍꯜꯂꯝꯃꯤ. ꯈꯨꯜ ꯄꯨꯕ ꯑꯍꯜꯈꯩꯅꯁꯨ ꯁꯥꯒꯩ ꯆꯥꯎꯕ ꯅꯨꯄꯥꯁꯤꯡꯗꯨꯅ ꯁꯤꯔꯤꯕ ꯃꯔꯥꯜꯁꯤꯡꯗꯨ ꯑꯔꯥꯟꯕꯅꯤ ꯈꯪꯂꯕꯅꯤꯅ ꯀꯩꯁꯨ ꯇꯧꯔꯣꯏ ꯍꯥꯏꯅ ꯌꯨꯝꯗ ꯑꯃꯨꯛ ꯊꯥꯔꯛꯂꯝꯃꯤ. ꯑꯁꯨꯝꯅ ꯅꯨꯃꯤꯗꯥꯡꯗꯨ ꯍꯧꯈ꯭ꯔꯦ. ꯅꯣꯡꯉꯥꯜꯂꯛꯄꯗ ꯃꯄꯥꯟꯅ ꯃꯤꯁꯤꯡ ꯌꯥꯝꯅ ꯂꯥꯡꯅꯔꯝꯃꯤ. ꯃꯇꯥ ꯑꯍꯨꯝꯗꯨꯁꯨ ꯊꯣꯛꯂꯛꯂꯒ ꯌꯦꯡꯂꯨꯕꯗꯒꯤ ꯏꯅꯦ ꯃꯪꯂꯦꯝꯕꯤꯗꯨ ꯃꯤꯑꯣꯏ ꯈꯔꯅ ꯇꯝꯊꯤꯅ ꯍꯥꯠꯇꯣꯛꯄꯤꯔꯒ ꯊꯧꯔꯤ ꯌꯥꯟꯁꯤꯟꯕꯤꯔꯝꯃꯤ. ꯅꯨꯖꯥꯅ ꯀꯅꯥꯅꯅꯣ? ꯀꯔꯤꯒꯤꯅꯣ ꯑꯩꯒꯤ ꯏꯅꯦꯁꯤꯕꯨ ꯑꯁꯨꯛ ꯇꯝꯊꯤꯅ ꯍꯥꯠꯄꯤꯔꯒ ꯊꯧꯔꯤ ꯑꯃꯨꯛ ꯌꯥꯟꯁꯤꯟꯕꯤꯔꯝꯂꯤꯕꯁꯤꯕꯣ?
Kananano? Ine. Lembina. Ita. Ine singa sige. Kulgi mi pamasida. Ay ko'y ginamagsaw na lepigan ni Haramani ko. Sanana. Ay di. Ine mo tamtin halam limbase. Kanana kari marong ginuhay ba? Ay sing na ba malay ribo? Lembina. Tap na nga ngo ita. Nuzana. Ita na kalido. Iba ni sukagi. Inesi halam bagi. Kulgi miyo'y pumatulak na. Yaya lang na riba si Pauba. Sagay sa buong magimi ka lang tatulog siya. Maramiyam na lang. Lembina. Nabani bu karatap na nga ngo hay ba ni? Minita akradi. Ako'y humhe na awapam da mugtani do. Ado. Ay sangagi, angang na tumahaw pa ni. Ako magtaiyang luki. Sanana. Angang matandaro, tamalami siya. As, nang sidi. Nuzana. Limbi, nang sidi. Angang duka padaloy naman ni. Limbi na. Ani siya, angang launing manda na. Gana siyang krisiyo ni. O angang do, ay kimagaleho ba ni? Noy ni napakalido. Tadi ni he. Adubu ngahek layraga sagay sa nupasingduna kulgi mifamdugi mi kaubaw na rami kulpu bahalsingdudi kiba na suloyre kulamada asiya na thoklabasu nupasingduna mawalaw khidre aduga mata ahumdusu angangdusu kulgi mifamaduda kauthoklami aduga pattaba sagay sa misingduna moyhum na maral kaya siduna kuldagi moyhum tanthokna bahayrami kulgi hal kaisu kibadagi mata ahumdu kuldagi tanthokpada yarami adubu karigumba tha amagi manungsida angang adugi mama mapa tholaklabadi moy ahumdu kulda muk leiba yaba haina su yarami upai leijadrab mata ahumdu kuladu thadokduna satpa tarami aduna moy ahumgi mama mapa singduna pullaga sagagi arapa mari mata amagi yumda mata ahumduga angang aduga leirami numit kharani hokre Nuzana ita ani angang asigi mama pase phanglaroy lotke khana lotkrabani aduna ado aidi yumpalaroy haina lepi angang asigi mama pa oiduna punsi supa lemina hausarage nabani yumpanduna nungaini leizakro Sanana aidi yumsupan paloy nabani panko angang sidi aini yoktuini Lembina nabani yam taningjebo angang asidi ay nahana urakpani aduna ay gadum lehorani nabani na yumdo tuna pankro nasaksingdo khara phajaringaiduda moyani duna ima machi jongsilaga masamsi phoidatanaba moy ahumgi mataududa angang masado yamna gyan taba loina khangbu uba ngambagumna kana noktuna sanai angang dugi mataududa moy ahumdu kana noi asumna sahi khara hokre angang adugi maming mata ahumduna lamyan bahaina tholami aduga angang aduna moy humda ima haina sukaurami lamyan ba angang ataiga yamna khenarami aduna mata ahumdu yamna ngaklami yamna supakhatlami Sanana ita aidi isa lamyan base amuk yamna kiba yawebo Nuzana nangna nati ibani su adumaina hainaramlini ado nang sakti loiram labo Sanana o loirami ado isa lamyan badi kadai sakrage Lembina isa lamyan banabu kaida leini haige jingi sakrab khongna mathaktuda chungdu sanhawi la ukum tharo osu yade Nuzana ita lamyang basibu miga mana daba amu yarak pasidane masidane aina kirisi mi tara ko nangam loidaba thapang haktani mana tawribase chen mana thuriba mi na kupada yoba ngami mi tara ko na puba thangba ngamlado pose mana irai lai hekta pui thangi Lembina aduga mana aikoina khanbada nongnini sangada wakhalse mana mikup kharada irai lai hekta khali kausu kagande khangbai basyam thui Sanana adusuni aduga isa lamyang bana he ungduna leibasine aini yam nungai trisi aidi amuk asengmo wari singse loina haidok la sirana khanbe he yawe Lembina
ꯑꯗꯨ ꯌꯥꯗ꯭ꯔꯤ ꯆꯍꯤ ꯃꯄꯨꯡ ꯐꯥꯗ꯭ꯔꯤ ꯐꯥꯎꯕꯗꯤ ꯍꯥꯏꯈꯤꯒꯨꯝꯁꯤ ꯍꯧꯖꯤꯛ ꯆꯍꯤ 12 18 ꯉꯥꯏꯔꯤꯕꯅꯤꯅ ꯅꯨꯖꯥꯅ ꯍꯣꯏ ꯑꯗꯨꯕꯨꯗꯤ ꯆꯨꯝꯕ ꯑꯗꯣ ꯋꯥꯈꯜ ꯃꯄꯨꯡ ꯐꯥꯕꯗꯤ ꯑꯩꯈꯣꯏꯗꯒꯤ ꯏꯆꯥ ꯂꯝꯌꯥꯡꯕꯅꯕꯨ ꯍꯦꯟꯕ ꯃꯥꯜꯂꯤꯅꯦ ꯃꯇꯥ ꯑꯍꯨꯝꯗꯨ ꯋꯥꯔꯤ ꯁꯥꯟꯅꯗꯨꯅ ꯂꯩꯔꯤꯉꯩ ꯂꯦꯡꯕꯤꯒꯤ ꯌꯨꯝꯒꯤ ꯃꯤ ꯂꯥꯛꯇꯨꯅ ꯃꯃꯥꯗꯨ ꯉꯔꯥꯡ ꯑꯍꯤꯡ ꯂꯩꯈꯤꯗ꯭ꯔꯦ ꯍꯥꯏꯗꯨꯅ ꯄꯥꯎ ꯍꯥꯏꯔꯝꯃꯤ ꯇꯥꯟꯖꯥꯗꯨꯗ ꯃꯆꯥ ꯂꯝꯌꯥꯡꯕꯁꯨ ꯍꯜꯂꯛꯂꯝꯃꯤ ꯂꯦꯝꯕꯤ ꯑꯣꯛ ꯈꯣꯡꯗꯨꯅ ꯃꯃꯥꯕꯨ ꯀꯧꯗꯨꯅ ꯀꯞꯂꯝꯃꯤ ꯃꯇꯥ ꯑꯅꯤꯗꯨꯅ ꯂꯦꯝꯕꯤꯕꯨ ꯀꯣꯟꯁꯤꯟꯕꯤ ꯑꯗꯨꯒ ꯀꯞꯃꯤꯟꯅꯔꯝꯃꯤ ꯃꯆꯥ ꯂꯝꯌꯥꯡꯕꯗꯤ ꯃꯃꯥ ꯑꯍꯨꯝꯗꯨꯅ ꯀꯞꯄꯗꯨ ꯎꯕꯗ ꯊꯃꯣꯏ ꯀꯥꯏꯔꯗꯨꯅ ꯏꯃꯥ ꯑꯕꯣꯛꯀꯤ ꯃꯅꯥꯛꯇ ꯆꯠꯂꯨꯁꯤ ꯂꯥꯛꯑꯣ ꯀꯔꯤꯒꯤꯅꯣ ꯑꯕꯣꯛ ꯂꯩꯇ꯭ꯔꯦ ꯍꯥꯏꯔꯒ ꯏꯃꯥ ꯑꯍꯨꯝꯅ ꯆꯠꯇꯕꯤꯗ ꯁꯤꯗ ꯀꯞꯇꯨꯅ ꯂꯩꯔꯤꯕꯁꯤꯕꯣ ꯂꯥꯛꯑꯣ ꯆꯠꯁꯤ ꯂꯥꯛꯑꯣ ꯂꯦꯝꯕꯤꯅ ꯏꯃꯥꯒꯤ ꯕꯨꯡꯉꯣ ꯏꯃꯥ ꯑꯍꯨꯝꯗꯤ ꯃꯐꯝꯗꯨꯗ ꯆꯠꯇꯨꯅ ꯅꯕꯣꯛꯀꯤ ꯊꯋꯥꯏ ꯌꯥꯎꯗ꯭ꯔꯕ ꯍꯛꯆꯥꯡꯗꯨ ꯐꯥꯎꯕ ꯑꯔꯣꯏꯕ ꯑꯣꯏꯅ ꯌꯦꯡꯉꯣ ꯍꯥꯏꯕꯗꯣ ꯂꯩꯕꯥꯛꯁꯤꯗ ꯇꯝꯂꯝꯗ꯭ꯔꯦꯅꯦꯍꯦ ꯂꯝꯌꯥꯡꯕꯅ ꯏꯃꯥ ꯑꯍꯨꯝ ꯌꯥꯗ꯭ꯔꯗꯤ ꯅꯁꯥ ꯑꯣꯏꯅ ꯆꯠꯂꯨꯔꯒꯦ ꯏꯕꯣꯛꯀꯤ ꯂꯝꯗ ꯏꯃꯥ ꯑꯍꯨꯝꯅ ꯍꯥꯏꯕꯗꯣ ꯑꯩ ꯆꯠꯂꯤ ꯏꯃꯥꯁꯤꯡ ꯃꯣꯏ ꯑꯍꯨꯝꯗꯨꯅ ꯆꯦꯟꯈ꯭ꯔꯅꯤꯍꯦ ꯏꯃꯥꯒꯤ ꯂꯝꯌꯥꯡꯕ ꯑꯁ ꯀꯃꯥꯏꯅ ꯇꯧꯔꯤꯁꯤꯗꯤ ꯂꯦꯝꯕꯤꯅ ꯏꯇꯥ ꯑꯅꯤ ꯏꯆꯥ ꯂꯝꯌꯥꯡꯕꯒꯤ ꯃꯇꯨꯡ ꯏꯟꯁꯤ ꯐꯠꯇꯕꯁꯤꯡꯗꯨꯅ ꯏꯆꯥꯁꯦ ꯀꯅꯥꯅꯣ ꯈꯪꯈ꯭ꯔꯕꯗꯤ ꯑꯃꯨꯛ ꯊꯤꯅ ꯇꯧꯕꯤꯈ꯭ꯔꯅꯤ ꯂꯥꯛꯑꯣ ꯈꯔ ꯊꯨꯅ ꯆꯠꯁꯤ ꯀꯔꯥꯏꯅꯣ ꯏꯆꯥ ꯂꯝꯌꯥꯡꯕꯗꯨꯕꯨ ꯎꯈꯤꯗ꯭ꯔꯦ ꯍꯥꯏꯕ ꯁꯣꯝꯗꯅ ꯂꯝꯌꯥꯡꯕ ꯃꯃꯥ ꯑꯍꯨꯝꯒꯤ ꯈꯨꯜ ꯌꯧꯔꯛꯄ ꯎꯕꯗ ꯃꯃꯥ ꯑꯍꯨꯝꯒꯤ ꯌꯨꯝꯒꯤ ꯃꯤꯁꯤꯡꯗꯤ ꯄꯥꯈꯠꯄꯅ ꯂꯣꯏꯔꯦ ꯑꯗꯨꯅ ꯀꯔꯤꯒꯤ ꯂꯥꯛꯂꯤꯕꯅꯣ ꯍꯥꯏꯅ ꯂꯝꯌꯥꯡꯕꯕꯨ ꯂꯣꯠꯁꯤꯟꯕꯤꯅꯕ ꯇꯧꯔꯝꯃꯤ ꯂꯝꯌꯥꯡꯕꯅ ꯑꯕꯣꯛ ꯄꯨꯄꯨ ꯀꯔꯤꯒꯤꯅꯣ ꯅꯣꯏꯅ ꯑꯩ ꯂꯥꯛꯄꯗ ꯍꯔꯥꯎꯗ꯭ꯔꯤꯁꯦ ꯅꯣꯡꯃꯇ ꯁꯤꯗ ꯄꯨꯕꯤꯗꯦ ꯑꯗꯨꯒ ꯑꯩꯒꯤ ꯑꯕꯣꯛ ꯑꯃ ꯁꯤꯔꯤ ꯐꯥꯎꯕ ꯑꯩꯒꯤ ꯏꯃꯥ ꯑꯍꯨꯝꯅ ꯀꯔꯤꯒꯤ ꯁꯤꯗ ꯂꯥꯛꯄ ꯀꯤꯔꯤꯕꯅꯣ ꯅꯨꯖꯥꯒꯤ ꯃꯄꯥꯅ ꯏꯁꯨꯒꯤ ꯄꯥꯎꯈꯨꯝꯁꯤꯕꯨ ꯀꯃꯥꯏꯅ ꯄꯤꯒꯗꯧꯔꯤꯕꯅꯣ ꯑꯩꯈꯣꯏꯕꯣ ꯂꯝꯌꯥꯡꯕꯅ ꯅꯣꯏ ꯀꯅꯥꯝꯇꯅ ꯑꯩꯒꯤ ꯊꯃꯣꯏꯗ ꯇꯠꯇꯅ ꯍꯪꯂꯤꯕ ꯋꯥꯍꯪꯒꯤ ꯄꯥꯎꯈꯨꯝꯁꯦ ꯄꯤꯕ ꯉꯝꯗ꯭ꯔꯕꯀꯣ ꯑꯗꯨꯗꯤ ꯅꯣꯏꯁꯨ ꯑꯩꯒꯤ ꯏꯃꯥ ꯑꯍꯨꯝꯒꯨꯝꯅ ꯑꯩꯉꯣꯟꯗ ꯋꯥ ꯂꯣꯠꯄ ꯃꯤꯅꯤ ꯑꯗꯨꯅ ꯑꯩ ꯅꯣꯏ ꯅꯨꯡꯁꯤꯗꯦ ꯃꯣꯏꯁꯤꯡꯗꯨꯅ ꯀꯔꯤꯅꯣ ꯃꯥꯅ ꯉꯥꯡꯂꯤꯕꯁꯤꯕꯣ ꯆꯦꯟꯈ꯭ꯔꯅꯤ ꯀꯌꯥꯗ ꯊꯨꯅ ꯆꯦꯟꯈ꯭ꯔꯤꯕꯅꯣꯅꯦ ꯏꯁꯨ ꯀꯃꯥꯏ ꯇꯧꯅꯤ ꯁꯤꯗꯤ ꯃꯇꯥ ꯑꯍꯨꯝꯗꯨꯅ ꯌꯧꯔꯛꯄꯗ ꯂꯝꯌꯥꯡꯕꯗꯤ ꯂꯦꯝꯕꯤꯒꯤ ꯃꯃꯥꯒꯤ ꯊꯋꯥꯏ ꯌꯥꯎꯗ꯭ꯔꯕ ꯍꯛꯆꯥꯡꯗꯨ ꯀꯣꯟꯗꯨꯅ ꯑꯕꯣꯛ ꯍꯥꯏꯅ ꯀꯞꯂꯒ ꯂꯩꯔꯝꯃꯤ ꯂꯦꯝꯕꯤꯅ ꯏꯃꯥ ꯅꯨꯖꯥꯒ ꯁꯅꯥꯒꯅ ꯏꯆꯥ ꯂꯝꯌꯥꯡꯕ ꯏꯃꯥꯒꯤ ꯃꯅꯥꯛꯇ ꯂꯥꯛꯑꯣ ꯁꯤꯗ ꯂꯥꯛꯑꯣ ꯂꯝꯌꯥꯡꯕꯅ ꯏꯃꯥ ꯑꯍꯨꯝ ꯑꯕꯣꯛꯁꯦ ꯃꯁꯨ ꯂꯥꯛꯂꯕꯁꯨ ꯍꯧꯒꯠꯂꯨ ꯌꯥꯗ꯭ꯔꯦ ꯑꯕꯣꯛ ꯅꯁꯨ ꯂꯥꯛꯂꯦ ꯑꯕꯣꯛ ꯍꯧꯒꯠꯂꯣ ꯑꯕꯣꯛ ꯃꯤꯁꯤꯡꯗꯨꯅ ꯃꯣꯏ ꯑꯍꯨꯝꯁꯤꯗꯤ ꯈꯨꯜꯗꯒꯤ ꯇꯥꯟꯊꯣꯛꯈ꯭ꯔꯕ ꯅꯨꯖꯥꯒ ꯂꯦꯝꯕꯤꯒ ꯁꯅꯥꯒꯅꯤꯅꯦꯍꯦ ꯑꯗꯨꯒ ꯑꯉꯥꯡꯁꯤꯅ ꯃꯣꯏꯅ ꯄꯨꯔꯛꯄ ꯑꯉꯥꯡꯗꯨꯅꯤꯅꯦ ꯃꯣꯏꯗꯤ ꯀꯔꯤꯒꯤ ꯈꯨꯜꯁꯤꯗ ꯑꯃꯨꯛ ꯂꯥꯛꯏꯕ ꯈꯔ ꯑꯃꯅ ꯂꯥꯛꯆꯁꯅꯨ ꯀꯩꯗꯧꯔꯕꯒꯦ ꯃꯃꯥ ꯁꯤꯔ ꯐꯥꯎꯕ ꯈꯨꯜꯁꯤꯗ ꯆꯪꯍꯜꯂꯔꯣꯏꯁꯤ ꯍꯥꯏꯕ꯭ꯔꯣ ꯑꯗꯨꯗꯤ ꯅꯣꯏꯁꯨ ꯊꯃꯣꯏ ꯀꯟꯃꯟꯗ꯭ꯔꯣ ꯑꯃꯅ ꯁꯥꯒꯩ ꯆꯥꯎꯕ ꯅꯨꯄꯥ ꯃꯌꯥꯝꯗꯨꯗ ꯇꯥꯛꯊꯣꯛꯂꯨꯒꯦ ꯑꯩ ꯍꯥꯏꯗꯣꯛꯇ꯭ꯔꯗꯤ ꯑꯩꯅ ꯅꯍꯥꯟꯈꯩ ꯃꯣꯏꯗꯒꯤ ꯑꯔꯦꯝ ꯑꯄꯥ ꯆꯥꯔꯨꯕꯒꯤ ꯀꯔꯤ ꯀꯥꯟꯅꯔꯤꯒꯦ ꯑꯗꯨꯅ ꯍꯥꯏꯗꯣꯛꯂꯨꯒꯦ ꯍꯣꯔꯦꯟꯁꯨ ꯑꯔꯦꯝ ꯑꯄꯥ ꯆꯥꯕ ꯐꯪꯅꯕ ꯉꯥꯏꯍꯥꯛ ꯂꯩꯔꯒ ꯁꯥꯒꯩ ꯆꯥꯎꯕ ꯅꯨꯄꯥꯁꯤꯡꯗꯨ ꯃꯣꯏ 5 ꯍꯥꯟꯅ ꯐꯟꯗꯨꯅ ꯂꯥꯛꯂꯦ ꯐꯠꯇꯕ 5ꯗꯨꯅ ꯀꯗꯥꯏ ꯒ꯭ꯌꯥꯟ ꯃꯦꯟ ꯇꯥꯗꯕ ꯅꯨꯄꯤ 3ꯗꯣ ꯑꯗꯨꯒ ꯃꯄꯥ ꯃꯁꯛ ꯈꯪꯗꯕ ꯃꯆꯥꯗꯨꯒ ꯑꯃꯅ ꯃꯣꯏ 3ꯁꯤꯗꯤ ꯆꯍꯤ ꯐꯅ ꯌꯥꯝꯅꯁꯨ ꯍꯧꯖꯤꯛ ꯐꯥꯎꯕ ꯑꯗꯨꯝ ꯐꯖꯔꯝꯅꯤꯗꯅ ꯑꯁꯤꯅ ꯃꯄꯥ ꯃꯁꯛ ꯈꯪꯗꯕ ꯃꯆꯥꯅꯨꯄꯥꯗꯨ ꯑꯣꯏꯗꯣꯏꯔꯥ ꯐꯖꯩꯅꯦꯍꯦ ꯂꯥꯏꯒꯤ ꯃꯆꯥꯕꯨ ꯃꯥꯜꯂꯤꯅꯦ ꯁꯤꯁꯨ ꯂꯝꯌꯥꯡꯕꯅ ꯏꯃꯥ ꯀꯩꯅꯣ ꯃꯣꯏꯅ ꯍꯥꯏꯔꯤꯁꯦ ꯃꯄꯥ ꯃꯁꯛ ꯈꯪꯗꯕ ꯀꯩꯗꯤ ꯀꯩꯅꯣ ꯃꯤꯁꯤꯡꯗꯨꯅ ꯃꯣꯏꯁꯤꯡꯁꯦ ꯂꯥꯛꯂꯗꯤ ꯑꯩꯈꯣꯏꯅ ꯃꯣꯏ 3ꯁꯦ ꯀꯟꯈꯠꯂꯨꯕ ꯌꯥꯔꯣꯏ ꯁꯅꯥꯅ ꯆꯠꯂꯁꯤ ꯑꯩꯈꯣꯏ ꯏꯆꯥ ꯂꯝꯌꯥꯡꯕ ꯄꯨꯔꯒ ꯊꯨꯅ
Nuzana, lamyangba, lao, kona muklasi. Fataba nupasingduna, ngaiko, noina khula sida laklibasi karigino. Noigi mathong marum khangdaba, nasa nupa masak. Wa haiba loidringayda, lamyangna khanghaudana, pop launa thaki. Nupa ama laymayda, yaisinduna, salaga taki. Fataba mariduna, misingduna, ima, kari makhol na huzikidubo, nupa ama sidi, hagolakidrene. Lamyangbana, ima, aisi kanano, moina nganglisida karino, hayo ima ahom. Fataba amana, sirabo sibo, isor holibo, holi holmadi, hayangang. Napa na mana pokthoklaga, hunchek piramba mathong marum khangdabana. Limbina, ai isada, adum na haiba yabro nangna. Mata ni duna su kumlai, masampuidase, masi. Nupa amana, ima, tado. Adum na singanune, tado. Moya humduna. Sige nupi humse, kong paksina, Lamyangbana, moya humdusu, yam tuna khanghaudana, pop, pak launa putharame. Misingduna, kaino, aikoina ngasi uribasingsiba. Sagai chawba phawbasingse, angangsina, loina phubada wantharaga, loina tar leirene. Amasidi, masam kamta yaudrene. Nupa amana, si uradi, moigi sagagi misingsida, amuka selaga hairage, ariyama saba phangnaba. Lamyangbana, ima, aigi singnabse sumhele. Ai kanano, aigi ima ipa kanano, hayo imasing, aigi punsi wari khangnabasu, ai ima ahum thadokda saloi, hayo, ima, pupu, abo, mamton, hayo ba, aisi kanano, hayo ba. Ahal hanubi amana, isu nupa, nangi punsi wari do. Noi ima hoina haidrabasu, abok ligi. Taubadabu, aada lakliba sagai sawa fataba nupa mayam mase. Noi bupugadogi laklibani. Hatogi laklibani. Amukta hana putaluso. Ahal karana amok. Yam fataba, nama ahumbu, kundagi tanthokpa. Aihoibu otliba misingnine. Mata ahumduna. Karino mayamna, angangsi insinbiribasibo. Lamyangba, nang sienkro. Ima hoina, ai asengba wari litri pawba, ai noina haiba tarui. Karaino, fataba, ai masingbu kuldagi tanthokpa, sagai sagu nupasing harido. Mayam, sigi upambise, ai pukjarageko. Misingduna, uzausi pukrene, sibu laigi masaro, yam kalle haiba. Mama ahumduna, bungo, lamyanba, karino nangna tawribadubo. Lamyangbana, aboki thawai yaudraba haksangdo, ima ahumna senabiyuko. Sagai sawa nupasingduna, kanagi angangnuna sibo, uzau mo pairaga chensilaisibo. Amana, aikoi nupa yankai muksuri Picture sida kage kigadoino, lisay sina sandi. Kulgi misingduna, onthok na siyamidako, moigi sagagi nupasingse. Masidasu, nupadawna tawba, mayum panba khangdaba, nupi mayam asu yauribanido. Khara amana, angangsina loina puthagrene, koino, aphawba saba nupasingse, karino. Angangsina tana phugrene, masi angangsibu mira laira, asuk kanba, asuk thubasibo. Mata ahumduna, siyuradi, aikoi sukirakche, bunga, lamyanba, putaluhe, lemnamta thaganuhe. Asidagiri, namai koi selagane, hinglaridabani, putalu, khangbra noi. Lamyangbana, sagai sawa nupa mayamdu tana dana, taptai pudatlaga, mafam amada pulap thammi. Khulleikaigi misingdu haraubana loikre, adubu sagai sauba fataba mising adugi masamasu mama pasingna nupasingdu ngakpinaba haisabadagi lamyangbana ngakpirami. Aduga fataba nupasingdu magi nupi angangsingna
ꯀꯣꯟ ꯀꯣꯟꯗꯨꯅ ꯃꯌꯨꯝꯗ ꯄꯨꯈꯤꯔꯝꯃꯤ꯫ ꯂꯝꯌꯥꯟꯕꯁꯨ ꯃꯃꯥ ꯑꯍꯨꯝꯅ ꯊꯦꯝꯗꯨꯅ ꯃꯕꯣꯛꯀꯤ ꯃꯊꯧ ꯃꯉꯝ ꯍꯥꯟꯅ ꯄꯥꯡꯊꯣꯛꯂꯕ ꯃꯇꯨꯡꯗ ꯋꯥꯔꯤ ꯄꯨꯝꯕ ꯂꯤꯔꯒꯦ ꯍꯥꯏꯗꯨꯅ ꯃꯕꯣꯛꯀꯤ ꯃꯊꯧ ꯃꯉꯝ ꯂꯣꯏꯔꯕ ꯃꯇꯨꯡꯗ ꯃꯇꯥ ꯑꯍꯨꯝꯗꯨꯅ ꯂꯝꯌꯥꯡꯕꯗ ꯋꯥꯔꯤ ꯄꯨꯝꯕ ꯂꯤꯔꯝꯃꯤ꯫ ꯂꯝꯌꯥꯡꯕꯅ, "ꯑꯗꯨꯗꯤ ꯑꯩꯁꯦ ꯀꯅꯥꯅꯣ? ꯑꯩꯒꯤ ꯏꯃꯥ ꯏꯄꯥꯅ ꯀꯅꯥ? ꯑꯗꯨꯒ ꯑꯩꯅ ꯅꯣꯏ ꯃꯌꯥꯝꯒ ꯃꯥꯟꯅꯔꯤꯕꯁꯤꯅ ꯀꯔꯤꯒꯤꯅꯣ? ꯏꯃꯥ, ꯅꯣꯏꯁꯨ ꯃꯊꯣꯡ ꯃꯔꯝ ꯈꯪꯗꯕ ꯅꯆꯥ ꯑꯩꯒꯤꯗꯃꯛ ꯈꯨꯜꯁꯤꯗꯒꯤ ꯇꯥꯟꯊꯣꯛꯄꯤꯗꯨꯅ ꯀꯌꯥꯗ ꯋꯥꯅ ꯂꯩꯔꯝꯂꯤꯕꯀꯣ?" ꯃꯇꯥ ꯑꯍꯨꯝꯗꯨꯅ, "ꯀꯅꯥꯅ ꯍꯥꯏꯔꯤꯅꯣ? ꯅꯃꯥ ꯑꯩꯈꯣꯏ ꯋꯥꯏ ꯍꯥꯏꯅ? ꯑꯗꯨꯕꯨ ꯍꯧꯖꯤꯛꯇꯤ ꯋꯥꯕ ꯃꯥꯜꯂꯤ꯫ ꯋꯥꯔꯤꯁꯤꯡꯁꯦ ꯈꯪꯂꯒ ꯏꯆꯥꯅ ꯑꯩꯈꯣꯏ ꯑꯍꯨꯝ ꯊꯥꯗꯣꯛꯂꯝꯂꯒ ꯆꯠꯈꯤꯒꯗ꯭ꯔꯥ ꯈꯜꯂꯨꯕꯗ ꯏꯃꯥ ꯉꯁꯤꯗꯤ ꯋꯥꯔꯦ꯫ ꯏꯃꯥꯒꯤ ꯂꯝꯌꯥꯡꯕ." ꯂꯝꯌꯥꯡꯕꯅ, "ꯏꯃꯥ ꯑꯃ ꯂꯩꯖꯕꯗ ꯃꯔꯥꯏꯕꯛ ꯐꯩ ꯍꯥꯏꯅ ꯀꯦꯖꯔꯤꯕ ꯃꯆꯥꯁꯤꯡꯅꯤ꯫ ꯑꯗꯨꯕꯨ ꯑꯩꯒꯤꯗꯤ ꯏꯃꯥ ꯅꯨꯡꯁꯤꯕ ꯑꯍꯨꯝꯅꯤ ꯐꯪꯖꯔꯤꯕꯁꯤ꯫ ꯃꯁꯤꯗꯕꯨ ꯑꯩꯅ ꯏꯃꯥ ꯑꯍꯨꯝ ꯊꯥꯗꯣꯛꯂꯝꯂꯒ ꯀꯔꯥꯏꯗ ꯑꯃꯨꯛ ꯆꯠꯂꯣ ꯍꯥꯏꯕꯅꯣ? ꯑꯩꯒꯤ ꯏꯃꯥ ꯑꯍꯨꯝ." ꯅꯨꯃꯤꯠꯁꯤꯗꯒꯤ ꯃꯇꯥ ꯑꯍꯨꯝꯗꯨ ꯈꯨꯜ ꯑꯗꯨꯗꯒꯤ ꯍꯟꯈꯤꯗ꯭ꯔꯦ꯫ ꯁꯥꯒꯩ ꯆꯥꯎꯕ ꯅꯨꯄꯥꯁꯤꯡꯗꯨꯁꯨ ꯇꯨꯃꯤꯟꯅ ꯃꯃꯥꯏ ꯂꯨꯞꯊꯗꯨꯅ ꯂꯩꯈ꯭ꯔꯦ꯫ ꯍꯧꯖꯤꯛꯇꯤ ꯈꯨꯜ ꯂꯩꯀꯥꯏꯁꯨ ꯏꯪꯅ ꯆꯤꯛꯅ ꯂꯩꯕ ꯍꯥꯏꯕꯗꯨ ꯑꯣꯏꯔꯦ꯫ ꯑꯁꯨꯝꯅ ꯂꯝꯌꯥꯟꯕꯒꯤ ꯀꯟꯕ, ꯃꯇꯤꯛ ꯃꯊꯧꯅꯥ ꯑꯃꯗꯤ ꯂꯧꯁꯤꯡ ꯂꯩꯕꯅ ꯅꯣꯡꯃ ꯅꯣꯡꯃꯒꯤ ꯑꯁꯨꯝ ꯍꯦꯟꯒꯠꯂꯛꯄꯅ ꯃꯤꯅ ꯈꯪꯅꯔꯛꯄꯅ ꯂꯩꯕꯥꯛ ꯑꯗꯨꯒꯤ ꯅꯤꯡꯊꯧꯅ ꯐꯥꯎꯕ ꯂꯝꯌꯥꯟꯕꯕꯨ ꯌꯥꯝꯅ ꯄꯥꯝꯕ ꯍꯥꯏꯕꯗꯨ ꯑꯣꯏꯔꯝꯃꯤ꯫ ꯑꯗꯨꯅ ꯆꯍꯤ ꯈꯔꯒꯤ ꯃꯇꯨꯡꯗ ꯅꯤꯡꯊꯧꯁꯨ ꯂꯝꯌꯥꯡꯕꯒ ꯄꯨꯟꯗꯨꯅ ꯂꯩꯕꯥꯛꯀꯤ ꯑꯣꯏꯕ ꯋꯥꯐꯝꯗ ꯂꯝꯌꯥꯟꯕꯒ ꯋꯥ ꯇꯥꯊꯣꯛ ꯇꯥꯁꯤꯟ ꯇꯧꯔꯝꯃꯤ꯫ ꯂꯦꯝꯕꯤꯅ, "ꯏꯇꯥ ꯑꯅꯤ, ꯍꯧꯖꯤꯛꯇꯤ ꯏꯆꯥ ꯂꯝꯌꯥꯟꯕꯒꯤ ꯑꯋꯥꯠꯄ ꯍꯥꯏꯕꯗꯣ ꯑꯃꯠꯇ ꯂꯩꯇ꯭ꯔꯦꯀꯣ? ꯋꯥꯠꯂꯤꯕ ꯍꯥꯏꯕꯕꯨ ꯏꯆꯥ ꯂꯝꯌꯥꯟꯕꯒꯤ ꯊꯃꯣꯏꯗ ꯑꯣꯝꯆꯥꯛꯅꯅ ꯁꯥꯛꯂꯤꯕ ꯏꯆꯥꯒꯤ ꯋꯥꯍꯪꯁꯤꯒꯤ ꯄꯥꯎꯈꯨꯝꯁꯤ ꯈꯛꯇꯃꯛ ꯉꯥꯏꯔꯦꯀꯣ?" ꯅꯨꯖꯥꯅ, "ꯃꯥꯅꯤ ꯏꯇꯥ, ꯑꯩꯈꯣꯏ ꯑꯍꯨꯝꯅ ꯑꯐꯕ ꯃꯃꯥ ꯑꯣꯏꯗꯨꯅꯁꯨ ꯏꯆꯥ ꯂꯝꯌꯥꯟꯕꯒꯤ ꯄꯥꯎꯈꯨꯝꯁꯤꯃꯗꯤ ꯄꯤꯕ ꯉꯝꯂꯔꯣꯏꯀꯣ?" ꯁꯅꯥꯅ, "ꯈꯪꯗꯦ ꯏꯇꯥ, ꯏꯆꯥ ꯂꯝꯌꯥꯟꯕꯒꯤ ꯑꯁꯦꯡꯕ ꯃꯃꯥ ꯃꯄꯥꯗꯣ ꯀꯌꯥꯃꯨꯛ ꯌꯥꯝꯅ ꯐꯠꯇꯕ ꯃꯤꯅꯣ? ꯃꯆꯥ ꯐꯥꯎꯕ ꯅꯨꯡꯁꯤꯕ ꯈꯪꯗꯕ ꯁꯥꯒꯤ ꯊꯃꯣꯏ ꯄꯥꯟꯕꯁꯤꯡꯗꯣ ꯑꯩꯈꯣꯏꯒꯤ ꯏꯆꯥ ꯂꯝꯌꯥꯟꯕꯁꯤꯅ ꯎꯡꯗꯨꯅ ꯇꯨꯃꯤꯟꯅ ꯊꯃꯣꯏꯗ ꯀꯞꯆꯔꯤꯕꯁꯦ ꯑꯩꯗꯤ ꯌꯦꯡꯕ ꯉꯝꯗꯦꯅꯦ." ꯑꯁꯨꯝꯅ ꯅꯣꯡꯃꯗꯤ ꯑꯍꯤꯡ ꯑꯃꯗ ꯂꯥꯏꯒꯤ ꯐꯤꯖꯣꯜ ꯁꯦꯠꯄ ꯂꯥꯏꯔꯦꯟꯕꯤ ꯅꯨꯄꯤ ꯑꯃ ꯂꯝꯌꯥꯡꯕꯒꯤ ꯃꯅꯥꯛꯇ ꯂꯥꯛꯂꯝꯃꯤ꯫ ꯑꯗꯨꯒ ꯂꯝꯌꯥꯡꯕꯒ ꯃꯃꯥ ꯑꯍꯨꯝꯗꯨꯒ ꯍꯧꯗꯣꯛꯂꯝꯃꯤ꯫ ꯑꯗꯨꯒ ꯂꯝꯌꯥꯟꯕꯁꯤ ꯃꯆꯥꯅꯤ ꯍꯥꯏꯅ ꯍꯥꯏꯔꯝꯃꯤ꯫ ꯃꯇꯥ ꯑꯍꯨꯝꯗꯨꯅ, "ꯀꯔꯤꯒꯤꯅꯣ ꯑꯁꯨꯛ ꯀꯨꯏꯔꯕ ꯃꯇꯝꯁꯦ ꯍꯣꯏ ꯃꯩ ꯍꯥꯏꯗꯅ ꯇꯨꯃꯤꯟꯅ ꯂꯣꯠꯇꯨꯅ ꯂꯩꯔꯨꯔꯒ ꯉꯁꯤ ꯈꯪꯍꯧꯗꯅ ꯂꯥꯛꯂꯒ ꯑꯩꯈꯣꯏꯒꯤ ꯏꯆꯥ ꯂꯝꯌꯥꯟꯕꯁꯦ ꯅꯆꯥꯅꯤ ꯍꯥꯏꯅ ꯍꯦꯛꯇ ꯄꯨꯒꯦ ꯇꯧꯔꯤꯕꯗꯤ?" ꯂꯝꯌꯥꯡꯕꯅ, "ꯑꯩꯁꯦ ꯃꯇꯧ ꯀꯔꯝꯅ ꯅꯪꯒꯤ ꯅꯆꯥ ꯑꯣꯏꯔꯤꯕꯅꯣ ꯑꯗꯨꯗꯤ?" ꯁꯅꯥꯅ, "ꯁꯣꯝꯁꯦ ꯂꯥꯏꯔ ꯃꯤꯔꯥ ꯅꯠꯇ꯭ꯔꯒ ꯂꯥꯏ ꯁꯥꯟꯅꯕ ꯃꯤꯔꯣ?" ꯅꯨꯖꯥꯅ, "ꯁꯣꯝꯅ ꯑꯁꯦꯡꯕꯃꯛꯀꯤ ꯃꯃꯥ ꯑꯣꯏꯔꯕꯗꯤ ꯀꯔꯤꯒꯤ ꯑꯉꯥꯡꯁꯦ ꯊꯝꯅꯥꯗ ꯌꯣꯝꯗꯨꯅ ꯍꯨꯟꯆꯦꯛꯄꯤꯔꯝꯂꯤꯕꯅꯣ?" ꯂꯥꯏꯔꯦꯝꯕꯤ ꯑꯗꯨꯅ, "ꯑꯩ ꯁꯣꯔꯥꯔꯦꯟꯒꯤ ꯂꯥꯏꯔꯦꯝꯕꯤꯅꯤ꯫ ꯑꯩꯅ ꯑꯩꯒꯤ ꯏꯆꯥꯁꯦ ꯏꯃꯥ ꯏꯄꯥꯗ ꯌꯥꯗꯕ ꯇꯥꯏꯕꯪ ꯃꯤꯑꯣꯏꯕ ꯑꯃꯒ ꯊꯃꯣꯏ ꯁꯦꯡꯅ ꯅꯨꯡꯁꯤꯅꯖꯗꯨꯅ ꯐꯪꯖꯈꯤꯕ ꯏꯆꯥꯅꯤ꯫ ꯏꯆꯥꯁꯦ ꯐꯪꯂꯕ ꯃꯇꯨꯡ ꯊꯥ 3ꯃꯨꯛꯇꯤ ꯏꯆꯥꯁꯦ ꯄꯨꯗꯨꯅ ꯑꯩꯈꯣꯏ ꯑꯍꯨꯝ ꯃꯐꯝ ꯑꯃꯗ ꯆꯦꯟꯗꯨꯅ ꯂꯣꯠꯂꯝꯃꯤ꯫ ꯑꯗꯨꯕꯨ ꯅꯣꯡꯃꯗꯤ ꯏꯄꯥꯅ ꯈꯪꯂꯛꯄꯗꯒꯤ ꯏꯄꯨꯔꯣꯏꯕꯒ ꯑꯩꯒꯅ ꯄꯥꯠ ꯑꯗꯨꯒꯤ ꯊꯝꯅꯥꯗ ꯌꯣꯝꯂꯝꯗꯨꯅ ꯂꯣꯠꯂꯝꯈꯤ꯫ ꯑꯗꯨꯒ ꯃꯐꯝꯗꯨꯗꯒꯤ ꯊꯣꯛꯂꯛꯄꯗ ꯏꯄꯥꯅ ꯐꯥꯗꯨꯅ ꯏꯄꯨꯔꯣꯏꯕꯒꯤ ꯊꯋꯥꯏꯕꯨ ꯂꯧꯕꯤꯈꯤ꯫ ꯑꯗꯨꯒ ꯑꯩꯕꯨꯅ ꯂꯥꯏꯔꯝꯂꯦꯟꯗ ꯐꯥꯗꯨꯅ ꯄꯨꯕꯤꯈꯤ." ꯃꯇꯥ ꯑꯍꯨꯝꯗꯨꯅ, "ꯑꯗꯨꯒ ꯑꯁꯨꯛ ꯀꯨꯏꯕꯁꯤ ꯇꯨꯃꯤꯟꯅ ꯂꯩꯔꯨꯔꯒ ꯉꯁꯤꯅ ꯀꯔꯤꯒꯤ ꯂꯥꯛꯂꯤꯕꯅꯣ?" "ꯑꯩ ꯊꯃꯣꯏ ꯀꯟꯕꯤ ꯃꯃꯥ ꯑꯃꯗꯤ ꯅꯠꯇꯦ꯫ ꯑꯩꯅ ꯑꯩꯒꯤ ꯏꯆꯥꯁꯦ ꯇꯨꯃꯤꯟ ꯃꯥꯂꯦꯝꯁꯤꯗ ꯀꯨꯝꯊꯔꯛꯇꯨꯅ ꯏꯆꯥꯒꯤ ꯃꯕꯨꯛ ꯄꯤꯇꯛꯈꯤ꯫ ꯅꯣꯏꯅ ꯇꯨꯝꯂꯤꯉꯩ ꯑꯩꯅ ꯄꯝꯗꯨꯅ ꯂꯛꯅꯈꯤꯕꯅꯤ." ꯁꯅꯥꯅ, "ꯑꯣ, ꯑꯉꯥꯡꯁꯤ ꯃꯕꯨꯛ ꯂꯥꯝꯕꯒꯤ ꯅꯣꯡꯃꯇ ꯀꯞꯈꯤꯗꯦꯀꯣ? ꯃꯣꯃꯠꯇ ꯅꯣꯛꯇꯨꯅ ꯃꯊꯟꯇ ꯁꯥꯟꯅꯈꯤꯕ? ꯑꯗꯨꯗꯤ?" ꯂꯥꯏꯔꯦꯟꯕꯤꯗꯨꯅ, "ꯃꯥꯅꯤ, ꯑꯩꯒꯅꯤ꯫
ꯏꯆꯥꯒ ꯁꯥꯟꯅꯈꯤꯕꯗꯣ ꯂꯝꯌꯥꯡꯕꯅ ꯑꯗꯨꯒ ꯀꯔꯤꯒꯤꯅꯣ ꯑꯩꯒꯤ ꯏꯃꯥ ꯑꯍꯨꯝꯁꯤꯅ ꯈꯨꯜ ꯂꯩꯀꯥꯏꯗꯒꯤ ꯇꯥꯟꯊꯣꯛꯂꯕ ꯐꯥꯎꯕ ꯇꯨꯃꯤꯟꯅ ꯌꯦꯡꯗꯨꯅ ꯂꯩꯈꯤꯕꯗꯤ? ꯂꯥꯏꯔꯦꯝꯕꯤꯅ ꯑꯩꯅ ꯏꯆꯥꯕꯨ ꯀꯟꯅꯤꯡꯕꯒꯤ ꯇꯨꯃꯤꯟꯅ ꯂꯩꯈꯤꯕꯅꯤ꯫ ꯀꯔꯤꯒꯨꯝꯕ ꯃꯇꯝ ꯑꯗꯨꯗ ꯑꯩꯅ ꯏꯆꯥꯒꯤ ꯃꯃꯥꯅꯤ ꯍꯥꯏꯅ ꯍꯦꯛ ꯇꯥꯛꯂꯝꯂꯕ ꯏꯆꯥꯒꯤ ꯊꯋꯥꯏ ꯃꯥꯡꯂꯝꯒꯅꯤ꯫ ꯅꯄꯥꯒꯨꯝꯅ ꯅꯪꯁꯨ ꯊꯋꯥꯏ ꯃꯥꯡꯂꯝꯒꯅꯤ ꯏꯃꯥꯒꯤ ꯏꯕꯨꯡꯉꯣ꯫ ꯃꯇꯥ ꯑꯍꯨꯝꯗꯨꯅ ꯑꯣ ꯑꯗꯨꯒ ꯍꯧꯖꯤꯛꯇꯤ ꯏꯆꯥꯒꯤ ꯊꯋꯥꯏ ꯂꯧꯕ ꯉꯝꯕ ꯃꯤꯗꯤ ꯂꯥꯏꯔꯗꯅ ꯂꯩꯌꯥꯝꯗ ꯐꯥꯎꯕ ꯂꯩꯇ꯭ꯔꯦ꯫ ꯑꯗꯨꯒ ꯏꯆꯥꯅ ꯁ꯭ꯋꯥꯔꯦꯟꯗ ꯌꯦꯡꯂꯗꯨꯅ ꯊꯋꯥꯏ ꯋꯥꯅ ꯍꯪꯖꯔꯤꯕ ꯏꯆꯥꯒꯤ ꯋꯥꯍꯪꯁꯤꯡꯁꯤꯒꯤ ꯄꯥꯎꯈꯨꯝꯁꯦ ꯁꯤꯗꯤ ꯏꯃꯥꯅ ꯄꯤꯔꯒꯦ ꯍꯥꯏꯗꯨꯅ ꯏꯆꯥꯒꯤ ꯃꯅꯥꯛꯇ ꯂꯥꯛꯄꯅꯤ꯫ ꯋꯥꯔꯤ ꯄꯨꯝꯕ ꯂꯤꯔꯕ ꯈꯪꯍꯜꯂꯕ ꯃꯇꯨꯡꯗ ꯂꯥꯏꯔꯦꯝꯕꯤꯗꯨ ꯃꯆꯥ ꯂꯝꯌꯥꯟꯕꯕꯨ ꯅꯨꯡꯁꯤꯅ ꯃꯀꯣꯛꯇ ꯅꯥꯟꯊꯕꯤꯔꯝꯃꯤ꯫ ꯑꯗꯨꯒ ꯊꯥꯡ ꯇꯦꯟꯅ ꯆꯪꯗꯅꯕ ꯃꯁꯥ ꯄꯨꯝꯕ ꯅꯥꯟꯊꯕꯤꯗꯨꯅ ꯑꯄꯥꯏꯕ ꯁꯒꯣꯜ ꯑꯃꯒ ꯄꯤꯔꯝꯂꯒ ꯑꯃꯨꯛ ꯍꯟꯈꯤꯔꯝꯃꯤ꯫ ꯅꯨꯃꯤꯠ ꯈꯔꯅꯤ ꯍꯧꯈ꯭ꯔꯦ ꯂꯝꯌꯥꯟꯕ ꯃꯁꯥꯅ ꯃꯁꯥꯕꯨ ꯋꯥꯍꯪ ꯍꯪꯈꯤꯗ꯭ꯔꯦ꯫ ꯍꯧꯖꯤꯛꯇꯤ ꯂꯩꯕꯥꯛꯀꯤ ꯑꯋꯥ ꯑꯅꯥ ꯇꯥꯔꯕ ꯀꯌꯥꯒꯤ ꯑꯃꯗꯤ ꯅꯤꯡꯊꯧꯒꯤ ꯑꯔꯨꯕ ꯂꯥꯟꯐꯝ ꯀꯌꯥꯗꯁꯨ ꯂꯝꯌꯥꯟꯕꯅ ꯃꯇꯦꯡ ꯄꯥꯡꯂꯝꯃꯤ꯫ ꯑꯗꯨꯒ ꯃꯃꯥ ꯑꯍꯨꯝꯒꯤ ꯅꯨꯡꯁꯤ ꯃꯤꯠꯌꯦꯡ ꯃꯈꯥꯗ ꯂꯝꯌꯥꯟꯕ ꯅꯨꯡꯉꯥꯏꯅ ꯄꯥꯟꯈꯤꯔꯝꯃꯤ꯫